ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏ ꯄꯥꯎꯁꯤꯡ꯫ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯂꯩꯈꯤꯗ꯭ꯔꯕ ꯔꯤꯁꯤꯀꯥꯟꯇꯒꯤ ꯏꯃꯨꯡꯒꯤ ꯃꯤꯑꯣꯏꯁꯤꯡ ꯎꯅꯈ꯭ꯔꯦ꯫ ꯆꯨꯔꯆꯥꯟꯄꯨꯔ ꯄꯨꯂꯤꯁꯅ ꯂꯧꯈꯠꯄ ꯀꯦꯁ NIAꯗ ꯁꯤꯟꯅꯈ꯭ꯔꯦ꯫ NIAꯒꯤ ꯇꯤꯝꯅ ꯆꯨꯔꯆꯥꯟꯄꯨꯔꯗ ꯆꯠꯇꯨꯅ ꯊꯤꯖꯤꯟꯕ ꯍꯧꯈ꯭ꯔꯦ꯫ ꯗꯤꯄꯨꯇꯤ ꯂꯦꯕꯔ ꯀꯃꯤꯁꯅꯔꯒꯤ ꯃꯈꯥꯗ ꯂꯩꯕ ꯑꯣꯐꯤꯁꯤꯌꯦꯜ ꯈꯔꯅ ꯀꯔꯤ ꯀꯔꯤꯅꯣ ꯑꯔꯥꯟꯕ ꯈꯔ ꯇꯧꯔꯕ꯭ꯔꯥ? ꯍꯨꯏꯌꯦꯟ ꯕ꯭ꯌꯨꯔꯣ꯫ ꯀꯨꯀꯤ ꯑꯅꯤ ꯆꯤꯔꯨ ꯑꯃ ꯀꯤꯗꯅꯦꯞ ꯇꯧꯈ꯭ꯔꯦ꯫ ꯔꯤꯁꯤꯀꯥꯟꯇꯕꯨ ꯃꯤꯍꯥꯠ ꯊꯤꯅ ꯍꯥꯠꯈꯤꯕꯁꯤ ꯅꯧꯍꯧꯅꯅ ꯂꯩꯕꯥꯛ ꯏꯔꯥꯡ ꯊꯣꯛꯅꯅꯕ ꯀꯥꯏꯍꯧꯕꯅꯤ꯫ ꯂꯨꯞ 14, ꯂꯣꯏꯅꯅ ꯃꯤꯍꯥꯠꯄ ꯀꯨꯀꯤ ꯇꯦꯔꯣꯔꯤꯁꯁꯤꯡ ꯆꯩꯔꯥꯛ ꯄꯤꯌꯨ, JAC꯫ ꯔꯤꯁꯤꯀꯥꯟꯇ ꯍꯥꯠꯈꯤꯕꯕꯨ ꯃꯅꯤꯄꯨꯔ ꯏꯅꯣꯚꯦꯇꯤꯚ ꯌꯨꯊ ꯑꯣꯔꯒꯅꯥꯏꯖꯦꯁꯟ ꯗꯤꯜꯂꯤꯅ ꯀꯟꯗꯦꯝ ꯇꯧꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 21ꯒꯤ ꯅꯨꯃꯤꯗꯥꯡꯗ ꯆꯨꯔꯆꯥꯟꯄꯨꯔ PSꯇꯒꯤ ꯅꯣꯡꯆꯨꯞꯂꯣꯝꯗ ꯀꯤꯂꯣꯃꯤꯇꯔ 7 ꯂꯣꯝꯗ ꯑꯃꯨꯛ ꯂꯥꯞꯅꯅ ꯂꯩꯕ ꯇꯤꯅꯥꯖꯥꯡ ꯈꯨꯜꯒꯤ ꯃꯐꯝ ꯑꯃꯗ ꯃꯊꯣꯡ ꯈꯪꯗꯕ ꯀꯨꯀꯤ ꯈꯨꯠꯂꯥꯏ ꯄꯥꯏꯕꯁꯤꯡꯅ ꯅꯣꯡꯃꯩꯅ ꯀꯥꯞꯇꯨꯅ ꯍꯥꯠꯇꯣꯛꯄꯤꯈꯤꯕ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯂꯩꯈꯤꯗ꯭ꯔꯕ ꯃꯌꯥꯡꯂꯝꯕꯝ ꯔꯤꯁꯤꯀꯥꯟꯇ ꯑꯄꯣꯛꯄ M ꯇꯣꯝꯕꯤꯒꯤ ꯌꯨꯝꯗ ꯉꯁꯤ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯑꯦꯛꯇꯤꯡ ꯆꯦꯌꯔꯄꯔꯁꯟ K ꯈꯒꯦꯟꯗ꯭ꯔꯅ ꯂꯨꯆꯤꯡꯕ ꯀꯃꯤꯁꯟ ꯑꯁꯤꯒꯤ ꯂꯣ ꯗꯤꯕꯤꯖꯟ ꯑꯃꯁꯨꯡ ꯏꯟꯚꯦꯁꯇꯤꯒꯦꯁꯟ ꯗꯤꯕꯤꯖꯟꯒꯤ ꯑꯣꯐꯤꯁꯤꯌꯦꯜꯁꯤꯡꯅ ꯍꯛꯊꯦꯡꯅꯅ ꯆꯠꯇꯨꯅ ꯂꯩꯈꯤꯗ꯭ꯔꯕꯒꯤ ꯏꯃꯨꯡꯒꯤ ꯃꯤꯑꯣꯏꯁꯤꯡꯒ ꯎꯅꯈ꯭ꯔꯦ꯫ ꯀꯃꯤꯁꯟ ꯑꯁꯤꯒꯤ ꯁꯦꯀ꯭ꯔꯦꯇꯔꯤ ꯍꯥꯎꯕꯝ ꯔꯣꯁꯤꯇꯥ ꯌꯥꯎꯅ ꯆꯠꯈꯤꯕ ꯀꯃꯤꯁꯟꯒꯤ ꯇꯤꯝꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯈꯤꯕꯒ ꯂꯣꯏꯅꯅ ꯈꯣꯡꯆꯠ ꯑꯁꯤꯗ ꯁꯔꯨꯛ ꯌꯥꯈꯤꯕ ꯀꯛꯆꯤꯡ ꯗꯤꯁꯇ꯭ꯔꯤꯛ ꯄꯨꯂꯤꯁꯀꯤ ꯃꯥꯏꯀꯩꯗꯒꯤ ꯊꯧꯗꯣꯛ ꯑꯗꯨꯒꯤ ꯃꯇꯥꯡꯗ ꯆꯨꯔꯆꯥꯟꯄꯨꯔ PSꯅ ꯀꯦꯁ FIR number 6 close 1 2026 register ꯇꯧꯗꯨꯅ ꯂꯧꯈꯠꯂꯦ ꯍꯥꯏꯕ ꯋꯥꯐꯝ ꯀꯃꯤꯁꯟꯗ ꯊꯝꯈꯤ꯫ ꯑꯗꯨꯒ ꯀꯃꯤꯁꯟꯅ ꯎꯅꯈꯤꯕ ꯂꯩꯈꯤꯗ꯭ꯔꯕꯒꯤ ꯏꯃꯨꯡ ꯃꯅꯨꯡꯒꯤ ꯑꯃꯗꯤ ꯊꯧꯗꯣꯛ ꯑꯁꯤꯒꯤ ꯃꯥꯌꯣꯛꯇ ꯁꯦꯝꯈꯤꯕ JACꯒꯤ ꯃꯤꯍꯨꯠꯁꯤꯡꯅ ꯊꯧꯗꯣꯛ ꯑꯁꯤꯒꯤ ꯃꯁꯤꯒꯤ ꯀꯦꯁ ꯑꯁꯤ ꯒꯕꯔꯅꯔꯅ NIAꯗ ꯁꯤꯟꯅꯗꯨꯅ ꯑꯊꯨꯕ ꯃꯇꯝꯗ ꯏꯟꯚꯦꯁꯇꯤꯒꯦꯁꯟ ꯆꯠꯊꯒꯅꯤ ꯍꯥꯏꯕꯒꯤ ꯊꯥꯖꯕ ꯄꯤꯔꯛꯈ꯭ꯔꯕꯅꯤ ꯍꯥꯏꯕ ꯋꯥꯐꯝꯁꯨ ꯀꯃꯤꯁꯟꯗ ꯊꯝꯈꯤ꯫ ꯂꯣꯏꯅꯅ ꯀꯃꯤꯁꯟꯒꯤ ꯇꯤꯝꯗ ꯀꯦꯁ ꯑꯁꯤ NIAꯗ ꯈꯨꯠꯁꯤꯟꯅꯔꯦ ꯑꯃꯁꯨꯡ ꯃꯁꯤꯒꯤ ꯏꯟꯚꯦꯁꯇꯤꯒꯦꯁꯟ ꯆꯠꯊꯕ ꯍꯧꯔꯦ ꯍꯥꯏꯕ ꯋꯥꯐꯝꯁꯨ ꯐꯣꯡꯗꯣꯔꯛꯈꯤ ꯍꯥꯏꯔꯤ꯫ ꯈꯣꯡꯆꯠ ꯑꯁꯤꯒꯤ ꯃꯅꯨꯡ ꯆꯟꯅ ꯀꯃꯤꯁꯟꯒꯤ ꯏꯟꯚꯦꯁꯇꯤꯒꯦꯁꯟ ꯗꯤꯕꯤꯖꯟꯅ ꯂꯩꯈꯤꯗ꯭ꯔꯕꯒꯤ ꯏꯃꯨꯡꯒꯤ ꯃꯤꯑꯣꯏ ꯑꯃꯒꯤ ꯁ꯭ꯇꯦꯠꯃꯦꯟꯠꯁꯤꯡꯁꯨ ꯔꯦꯀꯣꯔꯗꯤꯡ ꯇꯧꯈꯤ꯫ ꯈꯣꯡꯆꯠ ꯑꯁꯤꯒꯤ ꯃꯇꯥꯡꯗ ꯀꯃꯤꯁꯟꯒꯤ Under Secretary cum Assistant Registrar MD ꯗꯤꯌꯥꯖ ꯎꯔ ꯔꯍꯃꯟꯒꯤ ꯆꯦꯔꯣꯜ ꯑꯃꯗ ꯊꯧꯗꯣꯛ ꯑꯁꯤꯒꯤ ꯀꯦꯁ ꯑꯁꯤ NIAꯗ ꯈꯨꯠꯁꯤꯟꯅꯈ꯭ꯔꯕꯅꯤꯅ ꯀꯃꯤꯁꯟꯒꯤ ꯃꯥꯏꯀꯩꯗꯒꯤꯗꯤ Protection of Human Rights Act 1993ꯒꯤ section 12ꯒꯤ ꯃꯈꯥꯗ ꯈꯨꯗꯛꯇ ꯀꯃꯤꯁꯟꯒꯤ ꯃꯥꯏꯀꯩꯗꯒꯤ ꯈꯨꯠ ꯊꯤꯡꯖꯤꯟꯐꯝ ꯊꯣꯛꯇꯦ ꯍꯥꯏꯈꯤ꯫ ꯑꯗꯨꯝ ꯑꯣꯏꯅꯃꯛ, ꯀꯃꯤꯁꯟꯅ ꯍꯤꯔꯝ ꯑꯁꯤꯒꯤ ꯃꯇꯥꯡꯗ ꯀꯨꯞꯅ ꯃꯣꯅꯤꯇꯔ ꯇꯧꯗꯨꯅ ꯂꯩꯈꯤꯗ꯭ꯔꯕ M ꯔꯤꯁꯤꯀꯥꯟꯇꯒꯤ ꯀꯦꯁ ꯑꯁꯤꯒꯤ ꯑꯆꯨꯝꯕ ꯋꯥꯌꯦꯜ ꯐꯪꯍꯟꯕꯒ ꯂꯣꯏꯅꯅ ꯆꯦꯟꯅꯕꯁꯤꯡꯕꯨ ꯋꯥꯌꯦꯜ ꯆꯠꯊꯅꯕ ꯍꯣꯠꯅꯒꯅꯤ ꯍꯥꯏꯈꯤ꯫ ꯑꯃꯔꯣꯝꯗ, ꯉꯁꯤ ꯅꯨꯃꯤꯗꯥꯡ ꯄꯨꯡ 9ꯒ ꯃꯤꯅꯤꯠ 45 ꯔꯣꯝ ꯇꯥꯔꯛꯄꯗ ꯄꯥꯎꯆꯦ ꯑꯁꯤꯅ ꯆꯨꯔꯆꯥꯟꯄꯨꯔ ꯗꯤꯁꯇ꯭ꯔꯤꯛ ꯄꯨꯂꯤꯁꯀꯤ ꯀꯟꯇ꯭ꯔꯣꯜ ꯔꯨꯝꯗ ꯇꯦꯂꯤꯐꯣꯟ ꯇꯧꯗꯨꯅ ꯍꯪꯂꯨꯕꯗ, ꯊꯧꯗꯣꯛ ꯑꯁꯤꯒꯤ ꯀꯦꯁ ꯑꯗꯨ NIAꯗ ꯈꯨꯠꯁꯤꯟꯅꯈꯤꯕꯒꯤ ꯃꯇꯨꯡ ꯏꯟꯅ ꯏꯟꯚꯦꯁꯇꯤꯒꯦꯁꯟ ꯑꯦꯖꯦꯟꯁꯤ ꯑꯁꯤꯒꯤ ꯑꯣꯐꯤꯁꯤꯌꯦꯜꯁꯤꯡꯒꯤ ꯇꯤꯝ ꯑꯃ ꯉꯁꯤ ꯑꯌꯨꯛ ꯆꯨꯔꯆꯥꯟꯄꯨꯔꯗ ꯊꯨꯡꯂꯕꯒ ꯂꯣꯏꯅꯅ ꯀꯦꯁ ꯑꯁꯤꯒꯤ ꯏꯟꯚꯦꯁꯇꯤꯒꯦꯁꯟ ꯆꯠꯊꯕ ꯍꯧꯈ꯭ꯔꯦ ꯍꯥꯏꯔꯤ꯫ ꯇꯤꯝ ꯑꯗꯨ ꯏꯝꯐꯥꯜ ꯇꯤꯗꯤꯝ ꯂꯝꯕꯤꯗ ꯂꯥꯛꯄꯅꯤ ꯍꯥꯏꯕꯒ ꯂꯣꯏꯅꯅ ꯊꯧꯗꯣꯛ ꯑꯁꯤꯒꯤ ꯃꯇꯥꯡꯗ ꯂꯩꯈꯤꯗ꯭ꯔꯕꯒ ꯈꯪꯅꯔꯝꯕꯅꯤ ꯍꯥꯏꯕ ꯇꯨꯡꯕꯣꯡꯗꯒꯤ ꯆꯤꯡꯅꯨ ꯍꯥꯎꯀꯤꯞꯁꯨ ꯊꯧꯗꯣꯛ ꯊꯣꯛꯈꯤꯕ ꯅꯨꯃꯤꯠꯇꯨꯃꯛꯇꯗ ꯆꯨꯔꯆꯥꯟꯄꯨꯔ ꯄꯨꯂꯤꯁꯅ ꯃꯍꯥꯛꯀꯤ ꯁ꯭ꯇꯦꯠꯃꯦꯟꯠ ꯔꯦꯀꯣꯔꯗꯤꯡ ꯇꯧꯈꯤ ꯍꯥꯏꯅ ꯐꯣꯡꯗꯣꯔꯛꯈꯤ꯫ ꯂꯩꯉꯥꯛꯅ ꯂꯩꯈꯤꯗ꯭ꯔꯕ ꯔꯤꯁꯤꯀꯥꯟꯇꯒꯤ ꯏꯃꯨꯡꯗ ꯂꯨꯄꯥ ꯂꯥꯈ 10ꯒꯤ ꯑꯦꯛꯁ ꯒ꯭ꯔꯦꯁꯤꯌꯥ ꯄꯤꯔꯒꯅꯤ ꯍꯥꯏꯅ ꯂꯥꯎꯊꯣꯛꯈ꯭ꯔꯦ꯫ ꯊꯥ ꯑꯁꯤꯒꯤ 21ꯒꯤ ꯅꯨꯃꯤꯗꯥꯡꯗ ꯆꯨꯔꯆꯥꯟꯄꯨꯔ PSꯅ ꯀꯣꯟꯕ ꯅꯠꯖꯥꯡ ꯈꯨꯜꯒꯤ ꯃꯐꯝ ꯑꯃꯗ ꯃꯊꯣꯡ ꯈꯪꯗꯕꯁꯤꯡꯅ ꯅꯣꯡꯃꯩꯅ ꯀꯥꯞꯇꯨꯅ ꯍꯥꯠꯇꯣꯛꯄꯤꯈ꯭ꯔꯕ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯂꯩꯈꯤꯗ꯭ꯔꯕ ꯃꯌꯥꯡꯂꯝꯕꯝ ꯔꯤꯁꯤꯀꯥꯟꯇꯒꯤ ꯅꯛꯅꯕ ꯏꯃꯨꯡꯒꯤ ꯃꯤꯑꯣꯏꯗ ꯂꯨꯄꯥ ꯂꯥꯈ 10ꯒꯤ ꯁꯦꯟꯐꯝ ꯑꯦꯛꯁ ꯒ꯭ꯔꯦꯁꯤꯌꯥ ꯑꯣꯏꯅ ꯄꯤꯔꯒꯅꯤ ꯍꯥꯏꯅ ꯃꯅꯤꯄꯨꯔ ꯂꯩꯉꯥꯛꯀꯤ Commissioner cum Secretary Home N Ashok ꯀꯨꯃꯥꯔꯅ ꯈꯨꯌꯦꯛ ꯄꯤꯗꯨꯅ ꯊꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯂꯩꯈꯤꯗ꯭ꯔꯕ ꯔꯤꯁꯤꯀꯥꯟꯇꯕꯨ ꯃꯍꯥꯛꯀꯤ ꯂꯣꯏꯅꯕꯤ ꯆꯤꯡꯅꯨ ꯍꯥꯎꯀꯤꯞꯀ ꯂꯣꯏꯅꯅ ꯃꯈꯣꯏꯅ ꯂꯩꯔꯛꯈꯤꯕ ꯆꯨꯔꯆꯥꯟꯄꯨꯔ PSꯅ ꯀꯣꯟꯕ ꯗꯤꯁꯇ꯭ꯔꯤꯛ ꯍꯦꯗꯀ꯭ꯋꯥꯔꯇꯔ ꯇꯨꯡꯕꯣꯡꯗ ꯂꯩꯕ ꯌꯨꯝꯗꯒꯤ ꯐꯥꯗꯨꯅ ꯄꯨꯈꯤꯕꯅꯤ꯫ ꯑꯗꯨꯒ ꯔꯤꯁꯤꯀꯥꯟꯇꯕꯨꯅ ꯅꯣꯡꯃꯩꯅ ꯀꯥꯞꯇꯨꯅ ꯍꯥꯠꯇꯣꯛꯄꯤꯈꯤꯕꯅꯤ ꯍꯥꯏꯅꯁꯨ ꯐꯣꯡꯗꯣꯔꯛꯂꯤ꯫ ꯂꯩꯉꯥꯛꯀꯤ ꯃꯥꯏꯀꯩꯗꯒꯤ ꯊꯧꯗꯣꯛ ꯑꯁꯤꯒꯤ ꯃꯇꯥꯡꯗ ꯊꯃꯣꯏ ꯁꯣꯛꯅ ꯑꯋꯥꯕ ꯐꯣꯡꯗꯣꯛꯄꯒ ꯂꯣꯏꯅꯅ ꯃꯍꯥꯛꯀꯤ ꯏꯃꯨꯡꯒꯤ ꯃꯤꯑꯣꯏꯁꯤꯡꯅ ꯃꯥꯌꯣꯛꯅꯍꯧꯔꯤꯕ ꯑꯋꯥꯕꯗꯁꯨ ꯁꯔꯨꯛ ꯌꯥꯔꯤ ꯍꯥꯏꯔꯗꯨꯅ ꯑꯦꯛꯁ ꯒ꯭ꯔꯦꯁꯤꯌꯥꯒꯤ ꯁꯦꯟꯐꯝ ꯑꯁꯤ ꯃꯍꯥꯛꯀꯤ ꯏꯃꯨꯡꯒꯤ ꯅꯛꯅꯕ ꯃꯤꯑꯣꯏꯗ ꯄꯤꯅꯅꯕ ꯂꯥꯎꯊꯣꯛꯄꯅꯤ ꯍꯥꯏꯔꯤ꯫ ꯃꯅꯤꯄꯨꯔ ꯂꯩꯉꯥꯛꯅ ꯂꯩꯈꯤꯗ꯭ꯔꯕ ꯔꯤꯁꯤꯀꯥꯟꯇꯒꯤ ꯏꯃꯨꯡꯒꯤ ꯅꯛꯅꯕ ꯃꯤꯑꯣꯏꯗ ꯑꯦꯛꯁ ꯒ꯭ꯔꯦꯁꯤꯌꯥ ꯄꯤꯔꯒꯅꯤ ꯍꯥꯏꯕ ꯆꯦꯔꯣꯜꯗ ꯃꯍꯥꯛꯀꯤ ꯃꯃꯤꯡꯕꯨ ꯔꯤꯁꯤꯀꯥꯟꯇ ꯑꯦꯂꯥꯏꯁ ꯒꯤꯃꯤꯊꯥꯡ ꯍꯥꯏꯔꯛꯂꯦ꯫ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯂꯩꯈꯤꯗ꯭ꯔꯕ ꯑꯦꯝ ꯔꯤꯁꯤꯀꯥꯟꯇꯒꯤ ꯊꯧꯗꯣꯛꯄꯨ ꯃꯅꯤꯄꯨꯔ ꯂꯩꯉꯥꯛꯀꯤ ꯃꯥꯏꯀꯩꯗꯒꯤ ꯑꯋꯥꯕ ꯐꯣꯡꯗꯣꯔꯛꯄꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯔꯤ ꯍꯥꯏꯔꯗꯨꯅ ꯃꯍꯥꯛꯀꯤ ꯈ꯭ꯋꯥꯏꯗꯒꯤ ꯅꯛꯅꯕ ꯏꯃꯨꯡꯒꯤ ꯃꯤꯑꯣꯏ ꯑꯃꯗ ꯂꯨꯄꯥ ꯂꯥꯈ 10ꯒꯤ ꯁꯦꯟꯐꯝ ꯑꯦꯛꯁ ꯒ꯭ꯔꯦꯁꯤꯌꯥ ꯑꯣꯏꯅ ꯄꯤꯔꯒꯅꯤ ꯍꯥꯏꯗꯨꯅ ꯊꯣꯔꯛꯈꯤꯕ ꯆꯦꯔꯣꯜ ꯑꯁꯤꯗ ꯑꯦꯝ ꯔꯤꯁꯤꯀꯥꯟꯇ ꯁꯤꯡꯍ ꯑꯦꯂꯥꯏꯁ ꯒꯤꯃꯤꯡꯊꯥꯡ ꯍꯥꯏꯕ ꯃꯃꯤꯡꯁꯤꯡ ꯁꯤꯖꯤꯟꯅꯔꯛꯈꯤ꯫ ꯑꯗꯨꯒ ꯃꯍꯥꯛꯀ ꯄꯨꯟꯅ ꯊꯥ ꯑꯁꯤꯒꯤ 21ꯗ ꯐꯥꯈꯤꯕꯅꯤ ꯍꯥꯏꯕ ꯆꯨꯔꯆꯥꯟꯄꯨꯔ PSꯀꯤ ꯃꯅꯨꯡ ꯆꯟꯕ ꯗꯤꯁꯇ꯭ꯔꯤꯛ ꯍꯦꯗꯀ꯭ꯋꯥꯔꯇꯔ ꯇꯨꯡꯕꯣꯡꯗꯒꯤ ꯆꯤꯡꯅꯨ ꯍꯥꯎꯀꯤꯞꯄꯨꯁꯨ ꯂꯩꯉꯥꯛꯀꯤ ꯆꯦꯔꯣꯜ ꯑꯁꯤꯗ ꯃꯍꯥꯛꯀꯤ ꯂꯣꯏꯅꯕꯤ, his wife ꯍꯥꯏꯕ ꯋꯥꯐꯝ ꯐꯣꯡꯗꯣꯔꯛꯄꯅ ꯑꯦꯛꯁ ꯒ꯭ꯔꯦꯁꯤꯌꯥꯒꯤ ꯁꯦꯟꯐꯝ ꯑꯁꯤ ꯂꯩꯍꯧꯔꯤꯕ ꯃꯍꯥꯛꯀꯤ ꯂꯣꯏꯅꯕꯤ ꯑꯁꯤꯗ ꯄꯤꯒꯗ꯭ꯔꯥ ꯅꯠꯇ꯭ꯔꯒ ꯀꯛꯆꯤꯡ ꯈꯨꯅꯧ ꯎꯆꯥꯟ ꯃꯈꯣꯡ ꯂꯩꯀꯥꯏꯗ ꯂꯩꯕ ꯃꯍꯥꯛꯀꯤ ꯃꯌꯨꯝꯒꯤ ꯃꯍꯥꯛꯀ ꯈ꯭ꯋꯥꯏꯗꯒꯤ ꯅꯛꯅꯕ ꯃꯤꯑꯣꯏꯗ ꯄꯤꯒꯗ꯭ꯔꯥ ꯍꯥꯏꯕꯒꯤ ꯋꯥꯍꯪ ꯊꯣꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯀꯤ ꯑꯅꯤ ꯆꯤꯔꯨ ꯑꯃ ꯀꯤꯗꯅꯦꯞ ꯇꯧꯈ꯭ꯔꯦ꯫ ꯊꯥ ꯑꯁꯤꯒꯤ 21ꯒꯤ ꯅꯨꯃꯤꯗꯥꯡꯗ ꯆꯨꯔꯆꯥꯟꯄꯨꯔ PSꯅ ꯀꯣꯜꯂꯤꯕ ꯇꯤꯅꯠꯖꯥꯡ ꯈꯨꯜꯗ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯃꯌꯥꯡꯂꯝ ꯔꯤꯁꯤꯀꯥꯟꯇꯕꯨ ꯅꯣꯡꯃꯩꯅ ꯀꯥꯞꯇꯨꯅ ꯍꯥꯠꯈꯤꯕꯒꯤ ꯊꯧꯗꯣꯛ ꯊꯣꯛꯈ꯭ꯔꯕ ꯃꯇꯨꯡ ꯉꯔꯥꯡ ꯅꯨꯃꯤꯗꯥꯡꯋꯥꯏꯔꯝ ꯄꯨꯡ 5:30ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯅ ꯀꯣꯜꯂꯤꯕ ꯇꯦꯔꯥ ꯎꯔꯛꯀꯤ ꯃꯅꯤꯡ ꯆꯤꯡꯗ ꯂꯩꯕ ꯅꯨꯡꯒꯥꯡ ꯑꯃꯗꯤ ꯈꯣꯔꯣꯛ ꯈꯨꯜ ꯑꯅꯤꯒꯤ ꯃꯔꯛꯇ ꯕꯣꯂꯦꯔꯣ ꯖꯤꯞ ꯑꯃꯗ ꯂꯥꯛꯄ ꯃꯤꯑꯣꯏ ꯑꯍꯨꯝ ꯈꯨꯠꯁꯨ ꯈꯨꯠꯂꯥꯏ ꯃꯇꯤꯛ ꯆꯥꯅ ꯄꯥꯏꯕ ꯁꯛꯈꯪꯗꯕꯁꯤꯡꯅ ꯐꯥꯔꯒ ꯄꯨꯈ꯭ꯔꯦ ꯍꯥꯏꯔꯤ꯫ ꯃꯤꯑꯣꯏ ꯑꯍꯨꯝ ꯑꯗꯨꯒꯤ ꯃꯅꯨꯡꯗ ꯑꯅꯤꯅ ꯀꯨꯀꯤꯅꯤ, ꯑꯗꯨꯒ ꯑꯃꯅ ꯆꯤꯔꯨꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯉꯁꯤ ꯅ꯭ꯌꯨ ꯀꯩꯊꯦꯜꯃꯥꯟꯕꯤ ꯄꯨꯂꯤꯁꯅ ꯁꯦꯟꯇ꯭ꯔꯦꯜ ꯐꯣꯔꯁꯁꯤꯡꯒ ꯂꯣꯏꯅꯅ ꯃꯤꯑꯣꯏ ꯑꯍꯨꯝ ꯑꯁꯤꯒꯤ ꯈꯣꯡꯒꯨꯜ ꯂꯤꯈ꯭ꯔꯦ꯫ ꯑꯗꯨꯕꯨ ꯉꯁꯤ ꯅꯨꯃꯤꯗꯥꯡ ꯐꯥꯎꯕꯗ ꯑꯊꯦꯡꯕ ꯐꯥꯎꯕꯗ ꯃꯈꯣꯏ ꯑꯍꯨꯝꯒꯤ ꯂꯪꯂꯥ ꯂꯪꯖꯤꯟ ꯑꯃꯠꯇ ꯐꯪꯕ ꯉꯝꯈꯤꯗꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯗ ꯍꯪꯕꯗꯗꯤ ꯊꯧꯗꯣꯛ ꯑꯁꯤ ꯊꯣꯛꯈꯤ ꯍꯥꯏꯕꯗꯤ ꯆꯨꯝꯂꯦ, ꯑꯗꯨꯕꯨ ꯃꯤꯑꯣꯏ ꯑꯍꯨꯝ ꯑꯗꯨ ꯍꯧꯖꯤꯛ ꯐꯥꯎꯕ ꯐꯪꯕ ꯉꯝꯗ꯭ꯔꯤ ꯍꯥꯏꯅ ꯐꯣꯡꯗꯣꯔꯛꯈꯤ꯫ ꯑꯗꯨꯝ ꯑꯣꯏꯅꯃꯛ, ꯄꯨꯂꯤꯁ ꯁ꯭ꯇꯦꯁꯟ ꯑꯁꯤꯅ ꯊꯧꯗꯣꯛ ꯑꯁꯤꯒꯤ ꯃꯇꯥꯡꯗ ꯁꯨꯑꯣ ꯃꯣꯇꯣꯗ ꯀꯦꯁ ꯑꯃ ꯔꯦꯖꯤꯁꯇꯥꯔ ꯇꯧꯗꯨꯅ ꯂꯧꯈꯠꯂꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯂꯤꯈꯨꯜ ꯑꯃꯒꯤ ꯃꯇꯨꯡ ꯏꯟꯅꯗꯤ, ꯃꯤꯑꯣꯏ ꯑꯍꯨꯝ ꯑꯁꯤ ꯀꯤꯗꯅꯦꯞ ꯇꯧꯗꯨꯅ ꯄꯨꯈ꯭ꯔꯤꯕ ꯈꯨꯠꯂꯥꯏ ꯄꯥꯏꯕꯁꯤꯡ ꯑꯗꯨ NSCN-IMꯒꯤ ꯀꯦꯗꯔꯁꯤꯡ ꯑꯣꯏꯒꯅꯤ ꯍꯥꯏꯔꯤ꯫ ꯑꯗꯨꯝ ꯑꯣꯏꯅꯃꯛ, ꯑꯣꯐꯤꯁꯤꯌꯦꯜ ꯑꯣꯏꯅ ꯀꯟꯐꯥꯔꯃꯦꯁꯟ ꯇꯧꯕꯗꯤ ꯉꯝꯗ꯭ꯔꯤ꯫ ꯔꯤꯁꯤꯀꯥꯟꯇꯕꯨ ꯃꯤꯌꯥꯊꯤꯅ ꯍꯥꯠꯈꯤꯕꯁꯤ ꯅꯧꯍꯧꯅꯅ ꯂꯩꯕꯥꯛ ꯏꯔꯥꯡ ꯊꯣꯛꯅꯅꯕ ꯀꯥꯏꯍꯧꯕꯅꯤ, ꯂꯨꯞ 14꯫ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯃꯌꯥꯡꯂꯝ ꯔꯤꯁꯤꯀꯥꯟꯇꯕꯨ ꯃꯤꯌꯥꯊꯤꯅ ꯍꯥꯠꯈꯤꯕꯒꯤ ꯊꯧꯑꯣꯡ ꯑꯁꯤ ꯅꯧꯍꯧꯅꯅ ꯂꯩꯕꯥꯛ ꯏꯔꯥꯡ ꯊꯣꯛꯅꯕ ꯀꯥꯏꯍꯧꯅꯕꯅꯤ ꯂꯧꯏ ꯍꯥꯏꯅ ꯇꯣꯉꯥꯟ ꯇꯣꯉꯥꯟꯕ ꯂꯨꯞ 14ꯒꯤ ꯊꯧ ꯄꯨꯕꯁꯤꯡꯅ ꯈꯨꯌꯦꯛ ꯄꯤꯕ ꯆꯦꯔꯣꯜ ꯑꯃꯅ ꯐꯣꯡꯗꯣꯔꯛꯂꯤ꯫ ꯂꯨꯞꯁꯤꯡ ꯑꯗꯨꯗꯤ ꯏꯞꯁꯥ, ꯏꯐꯥꯛ, ꯂꯣꯌꯥ ꯂꯨꯞ, ꯀꯪꯂꯥꯃꯩ, CLK ꯄꯥꯟꯗꯝ, KSA ꯃꯤꯀꯜ ꯀꯤꯜ, ꯑꯀꯣꯝ ꯂꯨꯞ, ERDO, ꯑꯛꯁꯤꯜ, ꯑꯦꯟꯗꯣꯛ ꯑꯃꯁꯨꯡ SWAꯅꯤ꯫ ꯂꯨꯞꯁꯤꯡ ꯑꯁꯤꯒꯤ ꯄ꯭ꯔꯁꯤꯗꯦꯟꯠ, ꯖꯦꯅꯔꯦꯜ ꯁꯦꯀ꯭ꯔꯦꯇꯔꯤ ꯑꯃꯗꯤ ꯄ꯭ꯔꯁꯤꯗꯦꯟꯠ ꯏꯟꯆꯥꯔꯖꯅꯆꯤꯡꯕ ꯈꯨꯌꯦꯛ ꯄꯤꯕ ꯆꯦꯔꯣꯜ ꯑꯁꯤꯅ ꯍꯥꯏ, ꯃꯥꯏꯀꯩ ꯈꯨꯗꯤꯡꯃꯛꯇꯒꯤ ꯃꯅꯤꯄꯨꯔꯗ ꯏꯪ ꯇꯞꯄ ꯄꯨꯔꯛꯅꯕ ꯀꯟꯅ ꯍꯣꯠꯅꯔꯤꯉꯩꯒꯤ ꯆꯩꯔꯛꯇ ꯔꯤꯁꯤꯀꯥꯟꯇꯕꯨ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯃꯐꯝ ꯑꯃꯗ ꯃꯤꯅꯨꯡꯁꯤ ꯌꯥꯎꯗꯅ ꯀꯨꯀꯤ ꯅꯥꯔꯀꯣ ꯇꯦꯔꯣꯔꯤꯁꯠꯀꯤ ꯈꯨꯠꯂꯥꯏ ꯄꯥꯏꯕ UKNAꯅ ꯃꯤꯍꯥꯠ ꯊꯤꯅ ꯍꯥꯠꯈꯤꯕ ꯊꯧꯑꯣꯡ ꯂꯨꯞ 14ꯅ ꯄꯥꯡꯗꯕꯒꯤ ꯊꯧꯑꯣꯡꯅꯤ ꯍꯥꯏꯅ ꯂꯧꯏ꯫ ꯃꯈꯨꯠꯇ ꯈꯨꯠꯂꯥꯏ ꯄꯥꯏꯕꯗ ꯃꯁꯥꯒꯤ ꯂꯣꯏꯅꯕꯤꯅꯁꯨ ꯑꯌꯥꯕ ꯂꯧꯔꯒ ꯆꯠꯈꯤꯕ ꯃꯤꯑꯣꯏ ꯑꯃꯕꯨ ꯅꯨꯄꯤ ꯃꯌꯨꯝꯗꯒꯤ ꯅꯝꯗꯨꯅ ꯐꯥꯔꯒ ꯑꯣꯠꯄ ꯌꯥꯕ ꯑꯣꯠꯂꯒ ꯀꯂꯛ ꯄꯦꯟꯅ ꯃꯤꯍꯥꯠ ꯊꯤꯅ ꯍꯥꯠꯈꯤꯕ ꯑꯁꯤ ꯇꯔꯥꯏꯅ ꯂꯧꯗꯦ꯫ ꯃꯤꯌꯥꯝꯒꯤ ꯑꯅꯤꯡꯕꯒꯤ ꯃꯥꯌꯣꯛꯇ ꯂꯩꯗꯨꯅ ꯂꯝꯍꯦꯟ ꯇꯨꯍꯦꯟꯕ ꯀꯨꯀꯤ ꯅꯥꯔꯀꯣ ꯇꯦꯔꯣꯔꯤꯁꯠꯁꯤꯡꯗ ꯅꯥꯎ ꯆꯥꯎꯍꯟꯗꯨꯅ ꯃꯤꯆꯝ ꯀꯌꯥꯗ ꯈꯨꯠ ꯊꯥꯅꯤꯡꯕ ꯃꯇꯝꯗ ꯊꯥꯍꯟꯕ ꯉꯝꯍꯜꯂꯤꯕꯁꯤ ꯑꯁꯤ ꯏꯟꯗꯤꯌꯥ ꯂꯩꯉꯥꯛꯀꯤ ꯈꯨꯠ ꯌꯥꯎꯏ ꯍꯥꯏꯗꯕ ꯌꯥꯔꯣꯏ꯫ ꯏꯟꯗꯤꯌꯥ ꯂꯩꯉꯥꯛꯅ ꯃꯅꯤꯄꯨꯔꯗ ꯄ꯭ꯔꯣꯛꯁꯤ ꯋꯥꯔ ꯆꯠꯊꯔꯦ ꯍꯥꯏꯅ ꯃꯤꯌꯥꯝꯅ ꯉꯥꯡꯅꯔꯤꯕ ꯑꯁꯤ ꯊꯣꯛꯂꯤꯕ ꯊꯧꯗꯣꯛ ꯋꯥꯊꯣꯛ ꯑꯁꯤꯅ ꯅꯣꯡ ꯅꯣꯡꯃꯒꯤ ꯑꯗꯨꯝ ꯃꯌꯦꯛ ꯁꯦꯡꯂꯛꯂꯦ꯫ ꯍꯟꯗꯛꯇ ꯄꯥꯡꯊꯣꯛꯈꯤꯕ 69ꯁꯨꯕ ꯅꯦꯁꯅꯦꯜ ꯒꯦꯝꯁꯇ ꯁꯔꯨꯛ ꯌꯥꯔꯛꯈꯤꯕ ꯔꯥꯖꯁꯊꯥꯟꯒꯤ ꯋꯨꯁꯨ ꯁꯥꯟꯅꯔꯣꯏꯁꯤꯡꯗꯒꯤ ꯂꯝꯍꯦꯟ ꯇꯨꯍꯦꯟꯕ ꯀꯨꯀꯤ ꯅꯥꯔꯣꯁꯤꯡꯅ ꯇꯦꯔꯣꯔꯤꯁꯁꯤꯡꯅ ꯅꯣꯡꯃꯩꯅ ꯅꯝꯗꯨꯅ ꯑꯀꯤ ꯑꯈꯪ ꯄꯤꯗꯨꯅ ꯏꯟꯗꯤꯌꯥ ꯄꯨꯝꯕ ꯁꯤꯡꯅꯔꯛꯄ ꯐꯥꯎꯕ ꯌꯨꯅꯤꯌꯟ ꯂꯩꯉꯥꯛꯅ ꯌꯦꯡꯗꯨꯅ ꯂꯩꯕꯁꯤ ꯏꯟꯗꯤꯌꯥ ꯂꯩꯉꯥꯛꯅ ꯃꯈꯣꯏꯕꯨ ꯇꯁꯦꯡꯅ ꯁꯛ ꯎꯠꯂꯤ ꯍꯥꯏꯕꯁꯤ ꯃꯌꯦꯛ ꯁꯦꯡꯅ ꯁꯦꯡꯂꯛꯂꯦ꯫ ꯃꯔꯝ ꯑꯁꯤꯅ ꯃꯈꯣꯏꯕꯨ ꯀꯟꯇ꯭ꯔꯣꯜ ꯇꯧꯕ ꯉꯝꯗ꯭ꯔꯕ ꯏꯟꯗꯤꯌꯥ ꯂꯩꯉꯥꯛꯀꯤ ꯁꯤꯐꯥꯏꯁꯤꯡ ꯑꯃꯗꯤ ꯂꯩꯉꯥꯛꯄꯁꯤꯡ ꯃꯇꯝ ꯆꯥꯅ ꯃꯤꯌꯥꯝꯗ ꯈꯪꯍꯟꯕꯒ ꯂꯣꯏꯅꯅ ꯂꯝꯗꯝ ꯑꯁꯤꯗꯒꯤ ꯍꯟꯕꯤꯈ꯭ꯔꯣ ꯍꯥꯏꯔꯤ꯫ ꯃꯤꯍꯥꯠꯄ ꯀꯨꯀꯤ ꯇꯦꯔꯣꯔꯤꯁꯁꯤꯡ ꯃꯥꯏ ꯆꯩꯔꯥꯛ ꯄꯤꯌꯨ, JAC꯫ ꯊꯥ ꯑꯁꯤꯒꯤ 21ꯒꯤ ꯅꯨꯃꯤꯗꯥꯡꯗ ꯀꯛꯆꯤꯡ ꯈꯨꯅꯧ ꯎꯖꯥꯟ ꯃꯈꯣꯡ ꯂꯩꯀꯥꯏꯗ ꯋꯥꯔꯗ ꯅꯝꯕꯔ 7ꯇꯒꯤ M ꯔꯤꯁꯤꯀꯥꯟꯇ ꯑꯄꯣꯛꯄ M ꯇꯣꯝꯕꯥꯕꯨ ꯆꯨꯔꯆꯥꯟꯄꯨꯔꯒꯤ ꯃꯐꯝ ꯑꯃꯗ ꯃꯊꯣꯡ ꯈꯪꯗꯕ ꯀꯨꯀꯤ ꯖꯣ ꯈꯨꯠꯂꯥꯏ ꯄꯥꯏꯕꯁꯤꯡꯅ ꯅꯣꯡꯃꯩꯅ ꯀꯥꯞꯇꯨꯅ ꯍꯥꯠꯈꯤꯕꯕꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯉꯁꯤ ꯊꯧꯗꯣꯛ ꯑꯗꯨꯒꯤ ꯃꯥꯌꯣꯛꯇ ꯁꯦꯝꯈꯤꯕ JACꯅ ꯃꯤꯌꯥꯝꯒ ꯂꯣꯏꯅꯅ ꯀꯛꯆꯤꯡ ꯈꯨꯅꯧ ꯂꯝꯈꯥꯏꯗ ꯋꯥꯀꯠ ꯈꯣꯡꯖꯪ ꯆꯪꯁꯤꯟꯈ꯭ꯔꯦ꯫ ꯔꯤꯁꯤꯀꯥꯟꯇ ꯍꯥꯠꯈꯤꯕꯕꯨ ꯃꯅꯤꯄꯨꯔ ꯏꯅꯣꯚꯦꯇꯤꯚ ꯌꯨꯊ ꯑꯣꯔꯒꯅꯥꯏꯖꯦꯁꯟ ꯗꯤꯜꯂꯤꯅ ꯀꯟꯗꯦꯝ ꯇꯧꯔꯛꯂꯤ꯫ ꯊꯥ ꯑꯁꯤꯒꯤ 21ꯒꯤ ꯅꯨꯃꯤꯗꯥꯡꯗ ꯀꯛꯆꯤꯡ ꯈꯨꯅꯧ ꯎꯖꯥꯟ ꯃꯈꯣꯡ ꯂꯩꯀꯥꯏꯗꯒꯤ M ꯔꯤꯁꯤꯀꯥꯟꯇ ꯆꯨꯔꯆꯥꯟꯄꯨꯔ ꯗꯤꯁꯇ꯭ꯔꯤꯛꯇ ꯃꯌꯥ ꯊꯤꯅ ꯍꯥꯠꯈꯤꯕꯕꯨ ꯃꯅꯤꯄꯨꯔ ꯏꯅꯣꯚꯦꯇꯤꯚ ꯌꯨꯊ ꯑꯣꯔꯒꯅꯥꯏꯖꯦꯁꯟ ꯗꯤꯜꯂꯤ ꯃꯥꯏꯑꯣꯟꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯔꯛꯂꯤ꯫ ꯃꯍꯥꯛꯄꯨ ꯅꯝꯗꯨꯅ ꯐꯥꯔꯒ ꯃꯍꯥꯛꯀꯤ ꯂꯣꯏꯅꯕꯤꯒ ꯁꯦꯠꯅ ꯈꯥꯏꯅꯍꯟꯕ ꯑꯃꯁꯨꯡ ꯈꯨꯠꯂꯥꯏ ꯄꯥꯏꯗꯕ ꯃꯤꯑꯣꯏꯕꯨ ꯅꯣꯡꯃꯩꯅ ꯀꯥꯞꯇꯨꯅ ꯍꯥꯠꯄꯒꯤ ꯊꯧꯑꯣꯡ ꯑꯁꯤ ꯃꯤꯑꯣꯏꯕꯒꯤ ꯍꯛ ꯑꯃꯁꯨꯡ ꯖꯁꯇꯤꯁ ꯈꯣꯡꯒꯥꯎꯅꯕꯅꯤ ꯍꯥꯏꯅꯁꯨ ꯐꯣꯡꯗꯣꯔꯛꯂꯤ꯫ MP ꯕꯤꯃꯣꯜꯅ ꯆꯦꯌꯔ ꯂꯧꯗꯨꯅ ꯑꯦꯌꯥꯔꯄꯣꯔꯠ ꯑꯦꯗꯚꯥꯏꯖꯔꯤ ꯀꯃꯤꯇꯤꯒꯤ ꯃꯤꯐꯝ ꯄꯥꯡꯊꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯂꯣꯛ ꯁꯚꯥꯒꯤ MP doctor ꯉꯣꯝꯆꯥ ꯕꯤꯃꯣꯜ ꯑꯀꯣꯏꯖꯝꯅ ꯑꯦꯌꯥꯔꯄꯣꯔꯠ ꯑꯦꯗꯚꯥꯏꯖꯔꯤ ꯀꯃꯤꯇꯤꯒꯤ ꯆꯦꯌꯔꯃꯦꯟꯁꯨ ꯑꯣꯏꯕꯗꯒꯤ ꯉꯁꯤ ꯃꯍꯥꯛꯅ ꯆꯦꯌꯔ ꯂꯧꯗꯨꯅ ꯀꯃꯤꯇꯤ ꯑꯁꯤꯒꯤ ꯃꯤꯐꯝ ꯄꯥꯡꯊꯣꯛꯈ꯭ꯔꯦ꯫ ꯃꯤꯐꯝ ꯑꯁꯤꯗ ꯀꯃꯤꯇꯤ ꯑꯁꯤꯒꯤ ꯃꯦꯝꯕꯔꯁꯤꯡ, ꯗꯤꯁꯇ꯭ꯔꯤꯛ ꯑꯃꯁꯨꯡ ꯄꯨꯂꯤꯁꯀꯤ ꯁꯦꯅꯤꯌꯔ ꯑꯣꯐꯤꯁꯔꯁꯤꯡ, ꯏꯟꯗꯁꯇ꯭ꯔꯤ ꯑꯃꯗꯤ ꯇ꯭ꯔꯦꯗꯀꯤ ꯃꯤꯑꯣꯏꯁꯤꯡ, ꯑꯦꯌꯔꯂꯥꯏꯟꯁ ꯁ꯭ꯇꯦꯁꯟ ꯃꯦꯅꯦꯖꯔꯁꯤꯡ, BCAS ꯑꯃꯁꯨꯡ CASOꯒꯤ ꯃꯤꯑꯣꯏꯁꯤꯡ, ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯃꯀꯣꯛ ꯊꯣꯡꯕ ꯑꯣꯐꯤꯁꯔꯁꯤꯡ ꯑꯃꯁꯨꯡ ꯃꯔꯨꯑꯣꯏꯕ ꯁ꯭ꯇꯦꯛꯍꯣꯜꯗꯔꯁꯤꯡꯅ ꯁꯔꯨꯛ ꯌꯥꯈꯤ꯫ ꯃꯤꯐꯝ ꯑꯁꯤꯗ ꯑꯦꯌꯥꯔꯄꯣꯔꯠꯀꯤ ꯗꯤꯔꯦꯛꯇꯔꯅ ꯄ꯭ꯔꯣꯁꯤꯗꯤꯡꯁꯤꯡ ꯄꯨꯊꯣꯔꯛꯈꯤꯕꯒ ꯂꯣꯏꯅꯅ ꯑꯦꯌꯥꯔꯄꯣꯔꯠ ꯆꯥꯎꯈꯠꯍꯟꯅꯕ, ꯄꯦꯁꯦꯟꯖꯔꯁꯤꯡꯗ ꯄꯤꯕ ꯌꯥꯕ ꯈꯨꯗꯣꯡꯆꯥꯕꯁꯤꯡ ꯄꯤꯕ, ꯑꯦꯌꯥꯔ ꯀꯅꯦꯛꯇꯤꯕꯤꯇꯤ ꯌꯥꯎꯅ ꯑꯦꯌꯥꯔꯄꯣꯔꯠꯀꯤ ꯃꯁꯛ ꯐꯖꯍꯟꯕ ꯑꯃꯁꯨꯡ ꯑꯁꯣꯏ ꯑꯉꯥꯝ ꯊꯣꯛꯇꯅꯕ ꯁꯦꯀ꯭ꯌꯨꯔꯤꯇꯤꯒꯤ ꯊꯕꯛ ꯄꯥꯏꯈꯠꯄꯒꯤ ꯃꯊꯧ ꯇꯥꯕꯁꯤꯡ ꯄꯨꯊꯣꯛꯇꯨꯅ ꯈꯟꯅꯈꯤ ꯍꯥꯏꯔꯤ꯫ ꯁ꯭ꯀꯨꯜꯒꯤ ꯀꯥ ꯑꯅꯤ ꯊꯨꯗꯦꯛꯈ꯭ꯔꯕ ꯃꯇꯨꯡꯒꯤ ꯑꯥꯄꯤꯜ꯫ ꯃꯍꯩꯔꯣꯏꯁꯤꯡꯒꯤ ꯄꯨꯟꯁꯤ ꯃꯥꯡꯗꯅꯕ ꯋꯥꯔꯣꯏꯁꯤꯟ ꯄꯨꯔꯛꯇꯨꯅ ꯃꯍꯧꯁꯥꯒꯨꯝ ꯁ꯭ꯀꯨꯜ ꯆꯂꯥꯏꯍꯟꯕꯤꯌꯨ꯫ ꯑꯦꯛꯖꯥꯃꯤꯅꯦꯁꯟ ꯁꯦꯟꯇꯔ ꯂꯩꯕꯒꯤ ꯆꯠꯅꯕꯤ ꯂꯩꯔꯛꯂꯤꯕꯁꯤ ꯃꯍꯩꯔꯣꯏꯁꯤꯡ ꯃꯥꯡꯅꯅꯕ ꯊꯧꯑꯣꯡꯅꯤ꯫ ꯍꯧꯖꯤꯛ ꯑꯦꯛꯖꯥꯃꯤꯅꯦꯁꯟ ꯅꯛꯁꯤꯜꯂꯛꯂꯕ ꯃꯇꯝꯁꯤꯗ ꯃꯍꯩꯂꯣꯏꯁꯪ ꯈꯔꯅ ꯑꯦꯛꯖꯥꯃꯤꯅꯦꯁꯟ ꯁꯦꯟꯇꯔ ꯂꯩꯕꯒꯤ ꯆꯠꯅꯕꯤ ꯑꯃ ꯂꯥꯛꯂꯤꯕꯁꯤ ꯇꯁꯦꯡꯅ ꯍꯧꯔꯛꯂꯤꯕ ꯃꯍꯩꯔꯣꯏꯁꯤꯡꯕꯨ ꯂꯥꯟꯅ ꯂꯝꯖꯤꯡꯗꯨꯅ ꯃꯍꯩꯔꯣꯏ ꯈꯨꯟꯅꯥꯏ ꯃꯥꯡꯍꯟꯅꯕ ꯊꯧꯑꯣꯡꯅꯤ ꯍꯥꯏꯅ AISF Manipur state ꯀꯥꯎꯟꯁꯤꯜꯒꯤ ꯁ꯭ꯇꯦꯠ ꯖꯣꯏꯟꯠ ꯁꯦꯀ꯭ꯔꯦꯇꯔꯤ ꯂꯩꯁꯦꯝꯕ ꯃꯤꯇꯩꯅ ꯐꯣꯡꯗꯣꯔꯛꯂꯤ꯫ ꯃꯅꯤꯄꯨꯔꯤꯁꯤꯡꯅ INA ꯌꯥꯎꯗꯨꯅ ꯅꯤꯡꯇꯝ ꯂꯥꯟꯗ ꯂꯧꯈꯤꯕ ꯊꯧꯗꯥꯡꯁꯤꯡ ꯆꯥꯎꯊꯣꯛꯆꯅꯤꯡꯉꯥꯏꯅꯤ, ꯒꯕꯔꯅꯔ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯤꯁꯤꯡꯅ ꯅꯤꯡꯇꯝ ꯂꯥꯟꯗ ꯃꯔꯨ ꯑꯣꯏꯅ INAꯒꯤ ꯈꯨꯠꯊꯥꯡꯗ ꯂꯧꯈꯤꯕ ꯊꯧꯗꯥꯡꯁꯤꯡ ꯆꯥꯎꯊꯣꯛꯆꯅꯤꯡꯉꯥꯏꯅꯤ ꯍꯥꯏꯔꯗꯨꯅ, ꯊꯧꯗꯥꯡꯁꯤꯡ ꯑꯁꯤꯅ ꯉꯁꯤ ꯐꯥꯎꯕꯗ ꯃꯅꯤꯄꯨꯔꯅ ꯃꯔꯩꯕꯥꯛ ꯅꯨꯡꯁꯤꯕꯒꯤ ꯑꯃꯁꯨꯡ ꯂꯩꯕꯥꯛꯀꯤ ꯊꯕꯛ ꯇꯧꯅꯤꯡꯕꯒꯤ ꯋꯥꯈꯜꯂꯣꯟ ꯃꯃꯤ ꯇꯥꯍꯜꯂꯤ ꯍꯥꯏꯅ ꯒꯕꯔꯅꯔ AK ꯚꯜꯂꯥꯅ ꯐꯣꯡꯗꯣꯛꯈ꯭ꯔꯦ꯫ ꯋꯥꯐꯝ ꯑꯁꯤ ꯉꯁꯤ ꯃꯣꯏꯔꯥꯡꯒꯤ INA War Memorial cum Library Netaji Subhash Chandra ꯕꯣꯁꯀꯤ 129 ꯁꯨꯔꯛꯄ ꯃꯄꯣꯛ ꯀꯨꯝꯑꯣꯟꯕꯨ ꯄꯔꯥꯀ꯭ꯔꯝ ꯗꯤꯋꯁ ꯍꯥꯏꯅ ꯄꯥꯡꯊꯣꯛꯄ ꯊꯧꯔꯝꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯧꯔꯝꯒꯤ ꯃꯅꯨꯡ ꯆꯟꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯤꯗꯤꯑꯣꯒꯤ ꯈꯨꯠꯊꯥꯡꯗ ꯄꯤꯔꯛꯄ ꯄꯥꯎꯖꯦꯜ ꯑꯃꯁꯨ ꯇꯥꯃꯤꯟꯅꯈꯤ꯫ ꯄ꯭ꯔꯥꯏꯝ ꯃꯤꯅꯤꯁꯇꯔꯒꯤ ꯄꯥꯎꯖꯦꯜꯗ ꯅꯦꯇꯥꯖꯤꯒꯤ ꯃꯇꯤꯛ ꯃꯊꯧꯅꯥꯅ ꯑꯃꯁꯨꯡ ꯂꯩꯕꯥꯛꯀꯤꯗꯃꯛ ꯑꯀꯤꯕ ꯂꯩꯇꯅ ꯃꯍꯥꯛꯅ ꯀꯠꯊꯣꯛꯇꯨꯅ ꯂꯩꯔꯝꯕ ꯊꯧꯗꯥꯡꯁꯤꯡ ꯅꯤꯡꯁꯤꯡꯈꯤ꯫ ꯂꯣꯏꯅꯅ ꯑꯖꯥꯗ ꯍꯤꯟꯗ ꯒꯚꯔꯟꯃꯦꯟꯠ ꯂꯤꯡꯈꯠꯈꯤꯕꯒꯤ ꯆꯍꯤ 75 ꯁꯨꯕ ꯅꯤꯡꯁꯤꯡ ꯊꯧꯔꯝ ꯔꯦꯗ ꯐꯣꯔꯠꯇ ꯄꯥꯡꯊꯣꯛꯈꯤ ꯍꯥꯏꯅꯁꯨ ꯄꯜꯂꯗꯨꯅ ꯃꯐꯝ ꯑꯁꯤꯗ ꯂꯩꯕꯥꯛ ꯑꯁꯤꯒꯤ ꯃꯆꯨ ꯑꯍꯨꯝꯒꯤ ꯐꯤꯔꯥꯜ ꯆꯤꯡꯈꯠꯈꯤ ꯍꯥꯏꯕ ꯋꯥꯐꯝ ꯐꯣꯡꯗꯣꯛꯈꯤ꯫ ꯊꯧꯔꯝ ꯑꯁꯤꯒꯤꯗꯃꯛ ꯒꯕꯔꯅꯔꯅ ꯃꯣꯏꯔꯥꯡꯗ ꯊꯨꯡꯂꯕꯒ ꯅꯦꯇꯥꯖꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯈꯤ꯫ ꯂꯣꯏꯅꯅ INAꯒꯤ ꯀꯦꯝꯄꯁꯇ ꯎ ꯊꯝꯕꯥꯜ ꯊꯥꯈꯤ꯫ ꯊꯧꯔꯝꯒꯤ ꯃꯅꯨꯡ ꯆꯟꯅ ꯒꯕꯔꯅꯔꯅ INA calendar 2026 ꯐꯣꯡꯗꯣꯛꯈꯤꯕꯒ ꯂꯣꯏꯅꯅ ꯏꯀꯣ ꯃꯣꯏꯔꯥꯡꯒꯤ ꯑꯥꯔꯇꯤꯁꯁꯤꯡ, ꯊꯣꯏꯕꯤ ꯊꯥꯡ ꯇꯥ ꯀꯜꯆꯔꯦꯜ ꯐꯥꯎꯟꯗꯦꯁꯟ, ꯔꯣꯅꯦꯜ ꯖꯒꯣꯏ ꯁꯦꯟꯇꯔ ꯐꯣꯔ ꯀꯜꯆꯔꯦꯜ ꯄ꯭ꯔꯣꯃꯣꯁꯟ ꯑꯃꯁꯨꯡ JMADA ꯑꯥꯔꯇꯤꯁꯁꯤꯡꯅ ꯃꯅꯤꯄꯨꯔꯒꯤ ꯇꯣꯞ ꯇꯣꯞꯄ ꯅꯥꯠꯀꯤ ꯁꯛꯇꯝ ꯎꯠꯄ ꯀꯜꯆꯔꯦꯜ ꯄꯔꯐꯣꯔꯃꯦꯟꯁꯁꯤꯡ ꯎꯠꯈꯤ꯫ ꯊꯧꯔꯝꯒ ꯃꯔꯤ ꯂꯩꯅꯅ ꯒꯕꯔꯅꯔꯅ ꯍꯥꯏ, INAꯅ ꯂꯩꯕꯥꯛ ꯑꯁꯤꯒꯤ ꯃꯆꯨ ꯑꯍꯨꯝꯒꯤ ꯐꯤꯔꯥꯟ ꯃꯣꯏꯔꯥꯡꯗ ꯑꯗꯨꯉꯩ ꯀꯨꯝꯖꯥ 1944ꯒꯤ ꯑꯦꯄ꯭ꯔꯤꯜꯗ ꯏꯍꯥꯟ ꯍꯥꯟꯅ ꯆꯤꯡꯈꯠꯈꯤꯕꯅꯤ꯫ ꯅꯦꯇꯥꯖꯤꯒꯤ ꯋꯥꯈꯜꯂꯣꯟ, ꯃꯍꯥꯛꯀꯤ ꯊꯧꯅꯥ ꯍꯧꯅ ꯈꯪꯕ ꯑꯃꯁꯨꯡ ꯃꯁꯥꯒꯤ ꯈꯟꯗꯅ ꯑꯃꯠꯇ ꯑꯣꯏꯃꯤꯟꯅꯕꯒꯤ ꯂꯤꯁꯤꯡ ꯑꯁꯤ ꯍꯧꯈꯤꯕ ꯃꯇꯝꯗ ꯂꯩꯈꯤꯕ ꯏꯆꯝ ꯆꯝꯕ ꯃꯇꯤꯛ ꯃꯌꯥꯏ ꯅꯠꯇꯦ꯫ ꯄꯨꯝꯅꯃꯛ ꯑꯁꯤꯅ ꯕꯤꯛꯁꯤꯠ ꯚꯥꯔꯠ ꯑꯃ ꯁꯦꯝꯒꯠꯂꯛꯄꯗ ꯃꯔꯨꯑꯣꯏꯕ ꯌꯨꯝꯐꯝ ꯑꯣꯏꯔꯤꯕꯅꯤ ꯍꯥꯏꯈꯤ꯫ ꯒꯕꯔꯅꯔꯅ ꯅꯣꯂꯦꯖ ꯔꯤꯁꯣꯔꯁ ꯁꯦꯟꯇꯔ ꯐꯥꯎꯟꯗꯦꯁꯟꯅ ꯁꯤꯟꯕ ꯅꯣꯔꯊ ꯏꯁ꯭ꯠ ꯏꯟꯇꯤꯒ꯭ꯔꯦꯁꯟ ꯔꯦꯂꯤ ꯑꯃꯁꯨ ꯂꯝꯊꯥꯈꯤ꯫ ꯉꯁꯤꯒꯤ ꯊꯧꯔꯝꯗ ꯐꯥꯔꯁ꯭ꯠ ꯂꯦꯗꯤ ꯖ꯭ꯌꯣꯇꯤ ꯚꯜꯂꯥ, MLAꯁꯤꯡ Th ꯁꯥꯟꯇꯤ, Th Basantakumar ꯑꯃꯁꯨꯡ ꯀꯔꯅꯦꯜ ꯁꯥꯟꯇꯤꯀꯨꯃꯥꯔ ꯔꯤꯇꯥꯌꯔꯗꯁꯨ ꯁꯔꯨꯛ ꯌꯥꯈꯤ ꯍꯥꯏꯔꯤ꯫ ꯔꯤꯄꯕ꯭ꯂꯤꯛ ꯗꯦꯒꯤ ꯊꯧꯔꯝꯗ ꯄꯨꯂꯤꯁ ꯄꯥꯔꯁꯣꯅꯦꯜ 14 ꯄꯨꯂꯤꯁ ꯃꯦꯗꯜ ꯈꯨꯠꯁꯤꯟꯅꯔꯒꯅꯤ꯫ ꯃꯍꯧꯁꯥꯒꯨꯝꯅ ꯊꯥ ꯑꯁꯤꯒꯤ 26ꯇ ꯄꯥꯡꯊꯣꯛꯀꯗꯧꯔꯤꯕ ꯔꯤꯄꯕ꯭ꯂꯤꯛ ꯗꯦ 2026ꯀꯤ ꯊꯧꯔꯝꯗ ꯃꯅꯤꯄꯨꯔ ꯄꯨꯂꯤꯁ ꯗꯤꯄꯥꯔꯠꯃꯦꯟꯠꯀꯤ ꯇꯣꯉꯥꯟ ꯇꯣꯉꯥꯟꯕ ꯌꯨꯅꯤꯠꯁꯤꯡꯒꯤ ꯑꯣꯐꯤꯁꯥꯔ ꯌꯥꯎꯅ ꯄꯥꯔꯁꯣꯅꯦꯜ 14ꯗ ꯇꯣꯉꯥꯟ ꯇꯣꯉꯥꯟꯕ ꯄꯨꯂꯤꯁ ꯃꯦꯗꯜꯁꯤꯡ ꯈꯨꯠꯁꯤꯟꯅꯔꯒꯅꯤ ꯍꯥꯏꯔꯤ꯫ ꯁꯥꯍꯤꯇ꯭ꯌ ꯑꯦꯀꯥꯗꯃꯤꯒꯤ ꯁꯦꯃꯤꯅꯥꯔ꯫ ꯁꯥꯍꯤꯇ꯭ꯌ ꯑꯦꯀꯥꯗꯃꯤꯅ ꯃꯅꯤꯄꯨꯔ ꯁ꯭ꯇꯦꯠ ꯀꯂꯥ ꯑꯦꯀꯥꯗꯃꯤꯒ ꯈꯨꯠꯁꯝꯅꯗꯨꯅ "Manipur Literature is a Reflection of Women's Empowerment in the 21st Century" ꯍꯥꯏꯕ ꯇꯣꯄꯤꯛꯇ ꯍꯌꯦꯡ ꯑꯌꯨꯛ ꯄꯨꯡ 10 ꯇꯥꯔꯛꯄꯗꯒꯤ DM college ꯀꯦꯝꯄꯁꯇ ꯂꯩꯕ ꯍꯤꯟꯗꯤ ꯇꯤꯆꯔꯁ ꯇ꯭ꯔꯦꯅꯤꯡ ꯀꯣꯂꯦꯖꯀꯤ ꯍꯣꯜꯗ ꯁꯦꯃꯤꯅꯥꯔ ꯑꯃ ꯄꯥꯡꯊꯣꯛꯀꯗꯧꯔꯤ꯫ ꯁꯦꯃꯤꯅꯥꯔ ꯑꯁꯤꯗ ꯄꯦꯄꯔ ꯅꯤꯄꯥꯟꯕꯨ ꯁꯦꯁꯟ ꯑꯅꯤꯗ ꯄꯥꯊꯣꯛꯀꯅꯤ ꯍꯥꯏꯔꯤ꯫ ꯔꯤꯄꯕ꯭ꯂꯤꯛ ꯗꯦ ꯅꯨꯃꯤꯠꯇ ꯁꯠꯗꯥꯎꯟ ꯂꯥꯎꯊꯣꯛꯂꯦ ꯑꯥꯁꯨ꯫ ꯂꯥꯜꯍꯧꯂꯨꯞꯁꯤꯡ ꯌꯥꯏꯐꯅꯕ ꯂꯨꯞ ꯑꯦꯂꯥꯌꯟꯁ ꯐꯣꯔ ꯁꯣꯁꯤꯌꯦꯂꯤꯁ꯭ꯠ ꯌꯨꯅꯤꯇꯤ ꯀꯪꯂꯩꯄꯥꯛ ꯑꯥꯁꯨꯒꯤ ꯄꯕ꯭ꯂꯤꯁꯤꯇꯤ ꯀꯃꯤꯇꯤꯒꯤ ꯀꯟꯚꯦꯅꯔ S ꯃꯉꯥꯜꯒꯤ ꯆꯦꯔꯣꯜ ꯑꯃꯗ ꯏꯟꯗꯤꯌꯥꯒꯤ ꯔꯤꯄꯕ꯭ꯂꯤꯛ ꯗꯦ ꯅꯨꯃꯤꯠꯇ ꯁꯠꯗꯥꯎꯟ ꯂꯥꯎꯊꯣꯛꯂꯦ ꯍꯥꯏꯔꯤ꯫ ꯆꯦꯔꯣꯜ ꯑꯁꯤꯅ ꯍꯥꯏ, ꯂꯥꯛꯂꯤꯕ ꯖꯅꯋꯥꯔꯤ 26, 2026 ꯑꯁꯤ ꯏꯟꯗꯤꯌꯥꯒꯤ 77ꯁꯨꯕ ꯃꯤꯌꯥꯝꯒꯤ ꯂꯩꯉꯥꯛ ꯂꯤꯡꯈꯤꯕ ꯅꯨꯃꯤꯠ ꯔꯤꯄꯕ꯭ꯂꯤꯛ ꯗꯦ ꯅꯨꯃꯤꯠꯅꯤ꯫ ꯖꯅꯋꯥꯔꯤ 26, 1950ꯗꯒꯤ ꯚꯥꯔꯠꯀꯤ ꯆꯠꯅ ꯀꯥꯡꯂꯣꯟ ꯀꯟꯁꯇꯤꯇ꯭ꯌꯨꯁꯟ ꯆꯠꯅꯕ ꯍꯧꯗꯨꯅ ꯚꯥꯔꯠꯇ ꯃꯤꯌꯥꯝꯒꯤ ꯂꯩꯉꯥꯛ ꯗꯦꯃꯣꯀ꯭ꯔꯦꯇꯤꯛ ꯔꯤꯄꯕ꯭ꯂꯤꯛ ꯂꯤꯡꯈꯠꯈꯤ꯫ ꯖꯅꯋꯥꯔꯤ 26 ꯑꯁꯤ ꯚꯥꯔꯠ ꯃꯆꯥꯁꯤꯡꯒꯤꯗꯤ ꯕ꯭ꯔꯤꯇꯤꯁꯀꯤ ꯃꯈꯨꯠꯇꯒꯤ ꯅꯤꯡꯇꯝꯕ ꯐꯪꯂꯕ ꯃꯇꯨꯡꯗ ꯃꯤꯌꯥꯝꯒꯤ ꯂꯩꯉꯥꯛ ꯂꯤꯡꯈꯤꯕꯒꯤ ꯍꯔꯥꯎ ꯅꯨꯡꯉꯥꯏꯕ ꯐꯣꯡꯗꯣꯛꯄ ꯅꯨꯃꯤꯠꯅꯤ꯫ ꯑꯗꯨꯒ ꯀꯪꯂꯩꯆꯥ ꯃꯅꯤꯄꯨꯔꯤ ꯑꯩꯈꯣꯏꯗꯤ ꯕ꯭ꯔꯤꯇꯤꯁꯇꯒꯤ ꯍꯦꯛ ꯅꯤꯡꯇꯝꯕ ꯐꯪꯕꯒ ꯏꯟꯗꯤꯌꯥ ꯂꯩꯉꯥꯛꯅ ꯈꯨꯗꯨꯝ ꯆꯟꯈꯤꯗꯨꯅ ꯑꯃꯨꯛ ꯍꯟꯅ ꯂꯣꯏꯂꯝ ꯑꯣꯏꯕꯒꯤ ꯆꯩꯅꯥꯈꯣꯟ ꯈꯥꯡꯂꯤꯕꯅꯤ꯫ ꯃꯤꯅꯥꯏ ꯑꯣꯏꯕꯒꯤ ꯑꯋꯥꯕ ꯉꯁꯤ ꯐꯥꯎꯕ ꯀꯣꯛꯇ꯭ꯔꯤꯕꯅꯤ꯫ ꯑꯩꯈꯣꯏ ꯃꯅꯤꯄꯨꯔ ꯃꯆꯥꯁꯤꯡꯗꯤ ꯑꯁꯦꯡꯕ ꯅꯤꯡꯈꯥ ꯇꯝꯕꯒꯤ ꯃꯍꯥꯎ ꯐꯪꯗ꯭ꯔꯤꯕꯅꯤ ꯍꯥꯏꯈꯤ꯫ UG ꯑꯃ ꯐꯥꯔꯦ, ꯅꯣꯡꯃꯩ ꯑꯃꯁꯨꯡ ꯃꯔꯨ ꯐꯪꯂꯦ꯫ ꯉꯁꯤ ꯅꯨꯃꯤꯗꯥꯡ ꯄꯨꯂꯤꯁ ꯀꯟꯇ꯭ꯔꯣꯜ ꯔꯨꯝꯗꯒꯤ ꯊꯣꯔꯛꯄ ꯆꯦꯔꯣꯜ ꯑꯃꯗ ꯊꯥ ꯑꯁꯤꯒꯤ 21ꯗ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔ, NRFMꯒꯤ ꯋꯥꯏꯈꯣꯝ ꯑꯊꯣꯏ ꯑꯦꯂꯥꯏꯁ ꯁꯤꯗꯕ 28 ꯀꯧꯕ ꯏꯝꯐꯥꯜ ꯏꯁ ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟꯅ ꯀꯣꯜꯂꯤꯕ ꯈꯥꯕꯝ ꯂꯝꯈꯥꯏꯗꯒꯤ ꯀꯦꯗꯔ ꯑꯃ ꯃꯣꯔꯦꯒꯤ ꯕꯣꯔꯗꯔ ꯄꯤꯂꯔ ꯅꯝꯕꯔ 79 ꯃꯅꯥꯛꯀꯤ ꯄꯥꯉꯜ ꯕꯁꯇꯤꯗꯒꯤ ꯐꯥꯔꯦ ꯍꯥꯏꯔꯤ꯫ ꯃꯉꯣꯟꯗꯒꯤ ꯃꯦꯒꯥꯖꯤꯟ ꯑꯅꯤ ꯀꯣꯟꯅꯕ 9 MM ꯄꯤꯁꯇꯣꯜ ꯑꯃ, ꯅꯣꯡꯃꯩ ꯑꯁꯤꯒꯤ ꯃꯔꯨ 30 ꯑꯃꯁꯨꯡ ꯑꯦꯃꯨꯅꯤꯁꯟ ꯄꯥꯎꯆ ꯑꯃ, ꯃꯣꯕꯥꯏꯜ ꯐꯣꯟ ꯑꯃ, ꯈꯨꯗꯥꯡ ꯘꯔꯤ ꯑꯃ ꯑꯃꯁꯨꯡ ꯇꯣꯔꯆ ꯂꯥꯏꯠ ꯑꯃ ꯐꯪꯂꯦ ꯍꯥꯏꯔꯤ꯫ ꯃꯥꯂꯣꯝ ꯗ꯭ꯔꯃꯥꯇꯤꯛ ꯌꯨꯅꯤꯌꯟꯒꯤ ꯀꯨꯝꯑꯣꯟ꯫ ꯃꯥꯂꯣꯝ ꯗ꯭ꯔꯃꯥꯇꯤꯛ ꯌꯨꯅꯤꯌꯟꯒꯤ 65ꯁꯨꯕ ꯔꯦꯖꯤꯡ ꯗꯦꯒꯤ ꯊꯧꯔꯝ ꯉꯁꯤ ꯃꯥꯂꯣꯝ ꯀꯩꯊꯦꯜꯗ ꯄꯥꯡꯊꯣꯛꯇꯨꯅ ꯃꯃꯥꯡ ꯆꯍꯤꯒꯤ ꯅꯤꯉꯣꯜ ꯆꯥꯛꯀꯧꯕ ꯅꯨꯃꯤꯠꯇ ꯃꯐꯝ ꯑꯁꯤꯗ ꯌꯨꯅꯤꯌꯟ ꯑꯁꯤꯅ ꯁꯣꯁꯥꯏꯇꯤ ꯊꯤꯌꯦꯇꯔ ꯃꯅꯤꯄꯨꯔ ꯈꯨꯠꯁꯝꯅꯗꯨꯅ ꯎꯠꯈꯤꯕ ꯄ꯭ꯂꯦ ꯂꯣꯏꯁꯤꯟꯈꯤꯗ꯭ꯔꯕ ꯂꯥꯏꯔꯣꯏꯗ ꯑꯦꯛ ꯇꯧꯈꯤꯕ ꯑꯥꯔꯇꯤꯁꯁꯤꯡꯗ ꯁꯥꯔꯇꯤꯐꯤꯀꯦꯠ ꯑꯃꯗꯤ ꯁꯦꯜꯒꯤ ꯃꯅꯥ ꯄꯤꯗꯨꯅ ꯏꯀꯥꯏ ꯈꯨꯝꯅꯈꯤ꯫ ꯗ꯭ꯔꯃꯥ ꯑꯁꯤꯒꯤ ꯑꯏꯕ ꯑꯃꯁꯨꯡ ꯑꯦꯛꯇꯔ ꯍꯦꯝꯆꯥ ꯅꯤꯡꯊꯧꯖꯝꯗꯁꯨ ꯑꯆꯝꯕ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯊꯧꯔꯝꯒꯤ ꯃꯅꯨꯡ ꯆꯟꯅ ꯂꯩꯈꯤꯗ꯭ꯔꯕ ꯌꯨꯅꯤꯌꯟ ꯑꯁꯤꯒꯤ ꯑꯥꯔꯇꯤꯁꯁꯤꯡꯗ ꯂꯩꯁꯨ ꯀꯠꯇꯨꯅ ꯏꯀꯥꯏ ꯈꯨꯝꯅꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯅ ꯑꯄꯨꯟꯕꯒꯤ ꯋꯥꯈꯜ ꯈꯟꯗ꯭ꯔꯤꯕ ꯐꯥꯎꯕꯗꯤ ꯄꯤꯁ ꯄꯨꯔꯛꯄ ꯉꯝꯂꯣꯏ, M ꯇꯣꯝꯕꯤ꯫ ꯃꯅꯤꯄꯨꯔ ꯀꯟꯕꯒꯤ ꯊꯧꯗꯥꯡꯁꯤ ꯂꯝꯗꯝꯁꯤꯗ ꯈꯨꯟꯗꯥꯔꯤꯕ ꯃꯤꯇꯩ ꯈꯛꯇꯒꯤ ꯅꯠꯇꯦ, ꯃꯁꯤꯗꯤ ꯁ꯭ꯇꯦꯠꯁꯤꯗ ꯂꯩꯃꯤꯟꯅꯔꯤꯕꯁꯤꯡꯅ ꯅꯥꯒꯥꯒꯤ ꯂꯝ, ꯀꯨꯀꯤꯒꯤ ꯂꯝ ꯑꯃꯗꯤ ꯃꯤꯇꯩꯒꯤ ꯂꯝ ꯍꯥꯏꯕ ꯋꯥꯈꯜꯂꯣꯟ ꯑꯗꯨ ꯊꯥꯗꯣꯛꯇ꯭ꯔꯤꯕ ꯐꯥꯎꯕꯗꯤ ꯂꯝꯗꯝꯁꯤꯗ ꯇꯪꯗꯨ ꯂꯩꯇꯥꯕ, ꯏꯪ ꯇꯞꯄ ꯄꯨꯔꯛꯄ ꯉꯝꯂꯣꯏ ꯍꯥꯏꯅ ꯁꯤꯕ ꯁꯦꯅꯥ ꯃꯅꯤꯄꯨꯔꯒꯤ ꯄ꯭ꯔꯁꯤꯗꯦꯟꯠ ꯗꯥꯛꯇꯔ M ꯇꯣꯝꯕꯤꯅ ꯉꯁꯤ ꯐꯣꯡꯗꯣꯛꯈ꯭ꯔꯦ꯫ ꯋꯥꯐꯝ ꯑꯁꯤ ꯉꯁꯤ ꯁꯤꯕ ꯁꯦꯅꯥꯒꯤ ꯐꯥꯎꯟꯗꯔ ꯕꯥꯂꯥ ꯁꯥꯍꯦꯕ ꯊꯥꯀ꯭ꯔꯦꯒꯤ ꯆꯍꯤ 100 ꯁꯨꯕ ꯃꯄꯣꯛ ꯀꯨꯝꯑꯣꯟꯒ ꯃꯔꯤ ꯂꯩꯅꯅ ꯕꯥꯎꯄꯔꯥꯗ ꯂꯩꯕ ꯁꯤꯕ ꯁꯦꯅꯥ ꯃꯅꯤꯄꯨꯔꯒꯤ ꯑꯣꯐꯤꯁꯇ ꯄꯥꯡꯊꯣꯛꯈꯤꯕ ꯍꯩꯀꯠ ꯂꯩꯀꯠ ꯇꯝꯕꯒ ꯂꯣꯏꯅꯅ ꯃꯍꯥꯛꯄꯨ ꯅꯤꯡꯁꯤꯡꯕꯒꯤ ꯊꯧꯔꯝꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯍꯧꯖꯤꯛ ꯃꯅꯤꯄꯨꯔꯗ ꯆꯂꯥꯏꯔꯤꯕ PR ꯑꯁꯤ ꯀꯔꯝꯕ ꯃꯈꯜꯒꯤ PRꯅꯣ ꯍꯥꯏꯕ ꯆꯃꯝꯅꯕ ꯐꯥꯎꯏ꯫ ꯃꯤꯌꯥꯝꯒꯤ ꯃꯤꯍꯨꯠ ꯑꯣꯏꯅ ꯊꯥꯒꯠꯈꯤꯕ MLAꯁꯤꯡꯁꯨ ꯄꯨꯟꯁꯤꯟꯅꯕ ꯍꯣꯠꯅꯕꯤꯌꯨ꯫ ꯂꯩꯕꯥꯛꯁꯤꯒꯤ ꯍꯧꯖꯤꯛ ꯑꯣꯏꯔꯤꯕ ꯐꯤꯕꯝꯁꯤꯗ ꯆꯧꯀ꯭ꯔꯤ ꯃꯨꯟꯅꯕꯒꯤ ꯊꯕꯛꯁꯤ ꯃꯈꯥ ꯇꯥꯔꯛꯂꯒꯅꯨ꯫ ꯑꯩꯈꯣꯏ ꯃꯁꯦꯟꯒꯤ ꯃꯔꯛꯇ ꯑꯃꯅ ꯑꯃꯕꯨ ꯆꯤꯡꯊꯅꯕꯒꯤ ꯊꯕꯛꯁꯤ ꯇꯣꯛꯅꯔꯁꯤ꯫ MLA ꯅꯈꯣꯏꯅ ꯀꯔꯤꯒꯨꯝꯕ ꯂꯤꯡꯖꯦꯜ ꯃꯥꯟꯅꯔꯝꯂꯒꯗꯤ ꯅꯍꯥꯟꯅ ꯄꯣꯄꯨꯂꯔ ꯂꯩꯉꯥꯛ ꯑꯃ ꯁꯦꯝꯂꯝꯂꯒꯅꯤ꯫ ꯅꯈꯣꯏꯅ ꯄꯨꯛꯆꯦꯜ ꯇꯤꯟꯅꯗꯕꯗꯒꯤ ꯃꯤꯌꯥꯝꯅ ꯉꯁꯤ ꯑꯋꯥꯕꯁꯤ ꯃꯥꯌꯣꯛꯅꯔꯤꯕꯅꯤ꯫ MLAꯁꯤꯡꯅ ꯂꯤꯡꯖꯦꯜ ꯃꯥꯟꯅꯗ꯭ꯔꯕꯅꯤꯅ ꯃꯤꯇꯣꯞꯅꯁꯨ ꯃꯁꯤꯒꯤ ꯈꯨꯗꯣꯡꯆꯥꯕ ꯂꯧꯗꯨꯅ ꯂꯩꯔꯦ ꯍꯥꯏꯈꯤ꯫ ꯃꯅꯤꯄꯨꯔꯁꯤ ꯌꯥꯝꯅ ꯂꯨꯔꯕ ꯂꯩꯉꯥꯛꯂꯣꯟꯒꯤ ꯐꯤꯕꯝ ꯑꯃꯗ ꯂꯦꯡ ꯑꯣꯠꯄ ꯌꯥꯗꯅ ꯂꯩꯔꯤꯕꯅꯤ꯫ L Joychandra. ꯃꯅꯤꯄꯨꯔꯁꯤ ꯍꯧꯖꯤꯛ ꯌꯥꯝꯅ ꯂꯨꯔꯕ ꯂꯩꯉꯥꯛꯂꯣꯟꯒꯤ ꯐꯤꯕꯝ ꯑꯃꯗ ꯂꯦꯡ ꯑꯣꯠꯄ ꯌꯥꯗꯅ ꯂꯩꯔꯤꯕꯅꯤ꯫ ꯆꯍꯤ 3 ꯐꯥꯔꯛꯀꯗꯧꯔꯕ ꯀꯨꯀꯤ ꯅꯥꯔꯀꯣ ꯇꯦꯔꯣꯔꯤꯁꯁꯤꯡꯅ ꯑꯇꯝꯅꯅ ꯃꯤꯇꯩꯁꯤꯡꯒꯤ ꯃꯊꯛꯇ ꯆꯠꯊꯔꯛꯂꯤꯕ ꯂꯥꯜ ꯑꯁꯤꯒꯤ ꯋꯥꯔꯣꯏꯁꯤꯟ ꯑꯃ ꯄꯨꯔꯛꯅꯕꯒꯤ ꯃꯃꯤ ꯍꯧꯖꯤꯛ ꯐꯥꯎꯕ ꯇꯥꯗ꯭ꯔꯤ ꯍꯥꯏꯅ ꯂꯝꯗꯝꯁꯤꯒꯤ ꯁꯛꯅꯥꯏꯔꯕ ꯀ꯭ꯔꯤꯇꯤꯛ ꯑꯃꯗꯤ ꯑꯏꯕ ꯂꯣꯡꯖꯝ ꯖꯣꯏꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯩꯁꯥꯝꯊꯣꯡ ꯂꯣꯡꯖꯝ ꯂꯩꯔꯛ ꯀꯦꯂꯤ ꯂꯝꯄꯥꯛꯇ ꯁꯣꯁꯤꯌꯦꯜ ꯋꯥꯔꯀꯔ ꯑꯦꯂꯥꯡꯕꯝ ꯖꯣꯟꯁꯟꯒꯤ ꯇꯦꯡꯕꯥꯡꯕꯒ ꯂꯣꯏꯅꯅ ꯁꯥꯈꯤꯕ ꯀꯝꯃ꯭ꯌꯨꯅꯤꯇꯤ ꯍꯣꯜ ꯁꯪꯒꯥꯕꯒꯤ ꯊꯧꯔꯝꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯀꯩꯁꯥꯝꯊꯣꯡ ꯂꯣꯡꯖꯝ ꯂꯩꯔꯛ ꯗꯤꯕꯂꯞꯃꯦꯟ ꯀꯩꯁꯥꯝꯊꯣꯡ ꯂꯣꯡꯖꯝ ꯂꯩꯀꯥꯏ ꯃꯩꯔꯥ ꯄꯥꯏꯕꯤ ꯂꯨꯞꯅ ꯁꯤꯟꯗꯨꯅ ꯉꯁꯤ ꯄꯥꯡꯊꯣꯛꯈꯤꯕ ꯀꯝꯃ꯭ꯌꯨꯅꯤꯇꯤ ꯍꯣꯜ ꯁꯪꯒꯥꯕꯒꯤ ꯊꯧꯔꯝꯗ ꯁꯣꯁꯤꯌꯦꯜ ꯋꯥꯔꯀꯔ ꯑꯦꯂꯥꯡꯕꯝ ꯖꯣꯟꯁꯟ, ꯃꯍꯥꯛꯀꯤ ꯂꯣꯏꯅꯕꯤ ꯑꯦꯂꯥꯡꯕꯝ ꯒꯨꯅꯤꯂꯩꯃ, ꯂꯣꯡꯖꯝ ꯗꯦꯕꯗꯠꯇ, KLADCꯒꯤ ꯚꯥꯏꯁ ꯄ꯭ꯔꯁꯤꯗꯦꯟꯠ ꯂꯣꯡꯖꯝ ꯂꯂꯤꯠꯅꯆꯤꯡꯕ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝꯗꯨꯗ ꯂꯣꯡꯖꯝ ꯂꯩꯔꯛꯀꯤ ꯃꯍꯨꯠ ꯁꯤꯟꯗꯨꯅ JN Manipur dance ꯑꯦꯀꯥꯗꯃꯤꯒꯤ ꯚꯥꯏꯁ ꯆꯦꯌꯔꯃꯦꯟꯁꯨ ꯑꯣꯏꯔꯤꯕ ꯀ꯭ꯔꯤꯇꯤꯛ ꯑꯃꯁꯨꯡ ꯔꯥꯏꯇꯔ ꯂꯣꯡꯖꯝ ꯖꯣꯏꯆꯟꯗ꯭ꯔꯅ ꯃꯈꯥ ꯇꯥꯅ ꯍꯥꯏꯈꯤꯕꯗ, ꯍꯧꯖꯤꯛ ꯍꯧꯖꯤꯛꯁꯤ ꯂꯩꯀꯥꯏ ꯂꯩꯀꯥꯏꯒꯤ ꯑꯣꯏꯅ ꯀꯝꯃꯨꯅꯤꯇꯤ ꯍꯣꯜꯁꯤꯡ ꯁꯦꯝꯒꯠ ꯁꯥꯒꯠꯄꯒꯤ ꯊꯕꯛ ꯄꯥꯏꯈꯠꯅꯔꯤ꯫ ꯃꯤꯁꯤꯡ ꯍꯦꯟꯒꯠꯂꯛꯄꯒꯤ ꯃꯇꯨꯡ ꯏꯟꯅ ꯂꯝ ꯄꯤꯛꯁꯤꯟꯅꯔꯛꯄꯗꯒꯤ ꯃꯩꯇꯩꯁꯤꯡꯒꯤ ꯑꯣꯏꯕ ꯄꯣꯛꯄꯗꯒꯤ ꯁꯤꯕ ꯐꯥꯎꯕꯒꯤ ꯃꯅꯨꯡꯗ ꯄꯥꯡꯊꯣꯛꯄ ꯊꯧꯔꯝꯁꯤꯡꯒꯤꯗꯃꯛ ꯃꯇꯤꯛ ꯆꯥꯕ ꯁꯨꯃꯥꯡ ꯂꯩꯔꯛꯇꯕꯅ ꯂꯩꯀꯥꯏ ꯂꯩꯀꯥꯏ ꯈꯨꯗꯤꯡꯒꯤ ꯑꯣꯏꯅ ꯀꯝꯃꯨꯅꯤꯇꯤ ꯍꯣꯜꯒꯤ ꯇꯉꯥꯏ ꯐꯗꯕ ꯂꯩꯔꯛꯂꯤ꯫ ꯂꯩꯀꯥꯏ ꯑꯁꯤꯒꯤꯁꯨ ꯍꯣꯜꯁꯤꯒꯤ ꯇꯉꯥꯏ ꯐꯗꯕ ꯂꯩꯔꯛꯄꯗꯨ ꯁꯣꯁꯤꯌꯦꯜ ꯋꯥꯔꯀꯔ ꯖꯣꯟꯁꯟꯅ ꯗꯣꯅꯦꯠ ꯇꯧꯕꯤꯗꯨꯅ ꯁꯥꯕꯗꯒꯤ ꯉꯁꯤ ꯍꯧꯅꯕꯤ ꯃꯇꯨꯡ ꯏꯟꯅ ꯁꯪꯒꯥꯗꯨꯅ ꯃꯤꯌꯥꯝꯗ ꯁꯤꯟꯅꯔꯛꯄꯁꯤ ꯃꯇꯝ ꯀꯌꯥꯒꯤ ꯃꯃꯥꯡꯗꯒꯤ ꯃꯤꯌꯥꯝꯅ ꯄꯥꯝꯅꯔꯛꯄꯗꯨ ꯅꯤꯡꯕ ꯊꯨꯡꯂꯦ꯫ ꯃꯁꯤ ꯁꯥꯕꯗ ꯃꯇꯦꯡ ꯄꯥꯡꯕꯤꯈꯤꯕ ꯂꯅꯥꯏ ꯃꯤꯑꯣꯏꯁꯤꯡ ꯕꯕ꯭ꯂꯨ, ꯕꯁꯟꯇ, ꯅꯥꯎꯕꯤꯆꯥ, ꯕꯣꯕꯣ ꯑꯃꯗꯤ ꯃꯩꯔꯥ ꯄꯥꯏꯕꯤ ꯔꯦꯅꯨꯅꯆꯤꯡꯕ ꯃꯤꯑꯣꯏ ꯀꯌꯥꯕꯨꯁꯨ ꯑꯩꯈꯣꯏꯅ ꯀꯥꯎꯊꯣꯛꯐꯝ ꯊꯣꯛꯇꯦ, ꯇꯧꯕꯤꯃꯟ ꯈꯪꯕ ꯎꯠꯐꯝ ꯊꯣꯛꯏ꯫ ꯄꯤꯛꯆꯔꯕꯁꯨ AC ꯑꯁꯤꯗ ꯃꯊꯧ ꯇꯥꯕ ꯊꯕꯛ ꯊꯧꯔꯝ ꯀꯌꯥꯁꯨ ꯂꯩꯔꯤ ꯍꯥꯏꯈꯤ꯫ ꯅꯝꯕꯣꯜꯒꯤ ꯏꯃꯥ ꯄꯥꯟꯊꯣꯏꯕꯤ ꯁꯪꯂꯦꯟ ꯁꯪꯒꯥꯈ꯭ꯔꯦ꯫ ꯅꯝꯕꯣꯜ ꯃꯈꯥ ꯂꯩꯀꯥꯏꯗ ꯅꯧꯅ ꯁꯥꯕ ꯏꯃꯥ ꯄꯥꯟꯊꯣꯏꯕꯤꯒꯤ ꯁꯪꯂꯦꯟ ꯉꯁꯤ ꯀꯪꯂꯩ ꯏꯅꯥꯠ ꯌꯣꯛꯈꯠꯂꯨꯞ ꯅꯝꯕꯣꯜꯅ ꯁꯤꯟꯗꯨꯅ ꯁꯪꯒꯥꯈ꯭ꯔꯦ꯫ ꯁꯪꯒꯥꯕꯒꯤ ꯊꯧꯔꯝ ꯑꯗꯨꯅ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯗꯤꯄꯨꯇꯤ ꯔꯦꯖꯤꯁꯇ꯭ꯔꯥꯔ ꯑꯣꯏꯔꯝꯕ ꯁꯨꯔꯖꯤꯠ, ꯀꯪꯂꯩ ꯏꯅꯥꯠ ꯌꯣꯛꯈꯠꯂꯨꯞ ꯅꯝꯕꯣꯜꯒꯤ ꯄ꯭ꯔꯁꯤꯗꯦꯟꯠ M ꯇꯣꯃꯥꯜ ꯃꯉꯥꯡ, ꯂꯥꯏꯅꯤꯡꯊꯧ ꯁꯅꯥꯃꯍꯤ ꯇꯦꯝꯄꯜ ꯕꯣꯔꯗ ꯏꯝꯐꯥꯜꯒꯤ ꯃꯦꯝꯕꯔ ꯁꯦꯀ꯭ꯔꯦꯇꯔꯤ M ꯁꯤꯕꯗꯠꯇ ꯂꯨꯋꯥꯡ ꯑꯃꯗꯤ ꯏꯃꯥ ꯄꯥꯟꯊꯣꯏꯕꯤ ꯍꯤꯒꯥꯔꯝ ꯑꯁꯤꯒꯤ ꯁꯪꯂꯦꯟ ꯁꯥꯅꯕ ꯂꯝ ꯀꯠꯈꯤꯕ ꯆꯣꯡꯊꯥꯝ ꯁꯟꯖꯣꯏꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯅꯍꯥ ꯀꯌꯥ ꯊꯕꯛ ꯐꯪꯗꯕꯒꯤ ꯑꯋꯥꯕ ꯃꯥꯌꯣꯛꯅꯔꯤ꯫ ꯑꯁꯤꯅꯤꯀꯥꯟꯇ꯫ ꯂꯝꯗꯝꯁꯤꯒꯤ ꯅꯍꯥ ꯀꯌꯥꯅ ꯊꯕꯛ ꯐꯪꯗꯕꯒꯤ ꯑꯋꯥꯕ ꯀꯌꯥ ꯃꯥꯌꯣꯛꯅꯔꯤ꯫ ꯑꯃꯔꯣꯝꯗ ꯂꯝꯗꯝꯁꯤꯗ ꯊꯣꯛꯂꯤꯕ ꯑꯆꯧꯕ ꯏꯔꯥꯡꯁꯤꯅ ꯃꯔꯝ ꯑꯣꯏꯔꯒ ꯅꯍꯥꯔꯣꯟꯁꯤꯡꯅ ꯊꯕꯛ ꯐꯪꯗꯕꯒꯤ ꯆꯥꯡꯁꯤ ꯅꯣꯡꯃ ꯅꯣꯡꯃꯒꯤ ꯋꯥꯡꯈꯠꯂꯛꯂꯤ꯫ ꯃꯔꯝ ꯑꯁꯤꯅ ꯏꯔꯝꯗꯝꯒꯤ ꯅꯍꯥꯁꯤꯡꯕꯨ ꯀꯔꯝꯕ ꯃꯥꯏꯀꯩꯔꯣꯝꯗ ꯆꯠꯂꯒꯗꯤ ꯃꯥꯏ ꯄꯥꯛꯀꯅꯤ ꯑꯃꯗꯤ ꯁꯦꯟꯊꯣꯛ ꯂꯝꯕꯤ ꯂꯩꯍꯟꯒꯗꯒꯦ ꯍꯥꯏꯕꯁꯤ ꯌꯥꯝꯅ ꯀꯨꯞꯅ ꯁꯦꯟꯅꯍꯧꯕ ꯃꯊꯧ ꯇꯥꯏ ꯍꯥꯏꯅ World Forest Institute of Skill Developmentꯀꯤ chairman ꯀꯔꯥꯝ ꯑꯁꯤꯅꯤꯀꯥꯟꯇꯅ ꯐꯣꯡꯗꯣꯛꯈ꯭ꯔꯦ꯫ ꯋꯥꯐꯝ ꯑꯁꯤ ꯉꯁꯤ ꯊꯧꯕꯥꯜ ꯑꯣꯀ꯭ꯔꯝ ꯂꯩꯀꯥꯏꯗ World Forest Institute of Skill Developmentꯀꯤ ꯊꯧꯕꯥꯜ branch ꯍꯥꯡꯗꯣꯛꯄꯗ ꯊꯧꯔꯝ ꯃꯄꯨꯒꯤ ꯋꯥꯔꯣꯜ ꯄꯤꯔꯗꯨꯅ ꯃꯍꯥꯛꯅ ꯐꯣꯡꯗꯣꯛꯈꯤꯕꯅꯤ꯫ ꯊꯧꯔꯝꯁꯤꯗ ꯅꯣꯡꯆꯨꯞ ꯏꯝꯐꯥꯜ ꯄꯂꯦꯝ ꯏꯃꯥ ꯑꯄꯨꯟꯕ ꯂꯨꯞ ꯅꯤꯝꯄꯥꯜꯒꯤ ꯄ꯭ꯔꯁꯤꯗꯦꯟꯠ Th ꯏꯕꯦꯌꯥꯏꯃꯅ ꯑꯊꯣꯏꯕ ꯃꯤꯊꯨꯡ, ꯊꯧꯕꯥꯜ ꯗꯤꯁꯇ꯭ꯔꯤꯛ ꯆꯦꯝꯕꯔꯁ ꯑꯣꯐ ꯀꯃꯔꯁꯀꯤ ꯖꯣꯏꯟꯠ ꯁꯦꯀ꯭ꯔꯦꯇꯔꯤ ꯖꯤꯕꯟ ꯈꯨꯟꯗ꯭ꯔꯥꯛꯄꯝ ꯑꯃꯗꯤ ꯋꯥꯡꯖꯤꯡ GPꯒꯤ ꯆꯦꯌꯔꯄꯔꯁꯟ ꯑꯣꯏꯔꯝꯕ T ꯕꯤꯃꯣꯂꯥꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯑꯁꯅꯤꯀꯥꯟꯇꯅ ꯃꯈꯥ ꯇꯥꯅ ꯍꯥꯏꯈꯤꯕꯗ, ꯊꯕꯛ ꯐꯪꯗꯕꯗꯒꯤ ꯉꯥꯎꯆꯠꯅꯔꯤꯕ ꯅꯍꯥꯁꯤꯡ ꯑꯁꯤꯕꯨ ꯑꯩꯈꯣꯏꯅ ꯆꯦꯛꯁꯤꯟꯅ ꯁꯦꯟꯅꯍꯧꯗ꯭ꯔꯕꯗꯤ ꯃꯈꯣꯏꯒꯤ ꯄꯨꯟꯁꯤ ꯁꯦꯔꯥꯟꯅꯅ ꯆꯠꯈꯤꯗꯨꯅ ꯃꯌꯥꯏ ꯀꯥꯕ ꯆꯤꯟꯖꯥꯛꯇ ꯂꯥꯏꯆꯨꯈꯤꯕ ꯑꯃꯗꯤ ꯂꯝꯗꯝꯁꯤꯒꯤ ꯂꯣ ꯑꯦꯟ ꯑꯣꯔꯗꯔꯗ ꯑꯀꯥꯏꯕ ꯀꯌꯥ ꯑꯣꯏꯔꯛꯄꯁꯨ ꯌꯥꯏ꯫ ꯃꯔꯝ ꯑꯁꯤꯅ ꯁ꯭ꯀꯨꯜ ꯆꯠꯂꯤꯕ ꯃꯍꯩꯔꯣꯏꯁꯤꯡꯗꯒꯤ ꯍꯧꯔꯒ ꯃꯈꯣꯏꯒꯤ ꯄꯨꯟꯁꯤ ꯈꯣꯡꯆꯠ ꯃꯃꯥꯏ ꯆꯨꯝꯍꯧꯅꯕꯒꯤ ꯄꯥꯟꯗꯝꯗ ꯁ꯭ꯀꯤꯜ ꯇ꯭ꯔꯦꯅꯤꯡ ꯁꯦꯟꯇꯔ ꯑꯁꯤ ꯊꯧꯕꯥꯜꯗꯁꯨ ꯍꯥꯡꯗꯣꯛꯄꯅꯤ꯫ ꯁꯦꯟꯇꯔ ꯑꯁꯤꯗ hospital management, hotel management, hospitality, AI and ꯔꯣꯕꯣꯠꯅꯆꯤꯡꯕ ꯃꯈꯜ ꯀꯌꯥꯒꯤ ꯚꯣꯀꯦꯁꯅꯦꯜ ꯀꯣꯔꯁꯁꯤꯡ ꯍꯥꯡꯗꯨꯅ ꯆꯥꯗ 30ꯅ ꯊꯤꯑꯣꯔꯤ, ꯆꯥꯗ 70ꯅ ꯄ꯭ꯔꯦꯛꯇꯤꯀꯦꯜ ꯑꯣꯏꯅ ꯇꯥꯛꯄꯤ ꯇꯝꯕꯤꯔꯤ ꯍꯥꯏꯅꯁꯨ ꯃꯍꯥꯛꯅ ꯐꯣꯡꯗꯣꯛꯈꯤ꯫ ꯄꯟꯊꯧ ꯏꯁꯥꯏ ꯀꯣꯅꯨꯡꯗ ꯆꯠꯀꯣꯏ ꯁꯂꯥꯏꯁꯪ ꯍꯧꯗꯣꯛꯈꯤꯕꯒꯤ ꯅꯤꯡꯁꯤꯡ ꯊꯧꯔꯝ ꯄꯥꯡꯊꯣꯛꯈ꯭ꯔꯦ꯫ ꯏꯃꯥ ꯂꯩꯁꯦꯝ ꯏꯅꯥ ꯂꯣꯏꯁꯪꯅ ꯁꯤꯟꯗꯨꯅ ꯂꯣꯏꯁꯪ ꯑꯁꯤꯒꯤ ꯃꯈꯥꯗ ꯂꯤꯡꯈꯠꯈꯤꯕ ꯆꯠꯀꯣꯏ ꯁꯥꯂꯣꯏꯁꯪ ꯍꯧꯗꯣꯛꯈꯤꯕꯒꯤ 15ꯁꯨꯕ ꯅꯤꯡꯁꯤꯡ ꯊꯧꯔꯝ ꯉꯁꯤ ꯏꯝꯐꯥꯜ ꯏꯁꯀꯤ ꯄꯟꯊꯧ ꯏꯁꯥꯏ ꯀꯣꯅꯨꯡ, ꯅꯣꯡꯄꯣꯛ ꯆꯤꯡꯉꯨꯊꯣꯡ, ꯃꯩꯇꯩ ꯂꯥꯏꯀꯣꯏ ꯊꯥꯂꯣ ꯁꯤꯄꯤ ꯂꯣꯛ, ꯁꯦꯂꯣꯏ ꯂꯩꯃꯥꯏ ꯆꯤꯡꯗ ꯄꯥꯡꯊꯣꯛꯈ꯭ꯔꯦ ꯍꯥꯏꯔꯤ꯫ ꯇꯨꯡꯒꯤ ꯃꯤꯔꯣꯟꯒꯤꯗꯃꯛ ꯑꯅꯧꯕ ꯈꯨꯟꯅꯥꯏꯒꯤ ꯀꯥꯡꯂꯣꯟ ꯑꯃ ꯄꯨꯔꯛꯅꯕ ꯈꯣꯡꯖꯪ ꯆꯪꯁꯤꯟꯃꯤꯟꯅꯔꯁꯤ, CPI꯫ ꯃꯅꯤꯄꯨꯔꯒꯤ ꯈꯨꯟꯅꯥꯏꯒꯤ ꯇꯨꯡꯒꯤ ꯃꯤꯔꯣꯟꯒꯤꯗꯃꯛ ꯑꯅꯧꯕ ꯈꯨꯟꯅꯥꯏꯒꯤ ꯀꯥꯡꯂꯣꯟ ꯑꯃ ꯄꯨꯔꯛꯅꯕ ꯃꯤꯌꯥꯝ ꯍꯨꯞꯅ ꯈꯣꯡꯖꯪ ꯆꯪꯁꯤꯟꯃꯤꯟꯅꯔꯁꯤ ꯍꯥꯏꯅ Manipur State Council Communist Party of India, CPIꯅ ꯐꯣꯡꯗꯣꯔꯛꯂꯤ꯫ CPIꯒꯤ ꯑꯦꯁꯤꯁꯇꯦꯟꯠ ꯁꯦꯀ꯭ꯔꯦꯇꯔꯤ S ꯁꯣꯔꯣꯖꯤꯅꯤꯒꯤ ꯆꯦꯔꯣꯜ ꯑꯃꯅ ꯃꯈꯥ ꯇꯥꯗꯨꯅ ꯍꯥꯏ, ꯂꯩꯉꯥꯛ ꯑꯃꯒꯤ ꯇꯧꯐꯝ ꯊꯣꯛꯄ ꯂꯣ ꯑꯦꯟ ꯑꯣꯔꯗꯔ ꯉꯥꯛꯄ, ꯃꯤꯌꯥꯝꯒꯤ ꯄꯨꯟꯁꯤ ꯀꯟꯕ ꯑꯃꯁꯨꯡ ꯂꯟ ꯊꯨꯝ ꯉꯥꯛꯄꯒꯤ ꯊꯧꯗꯥꯡ ꯑꯗꯨ ꯃꯅꯤꯄꯨꯔ ꯁ꯭ꯇꯦꯠꯇꯗꯤ ꯇꯧꯗꯕ ꯀꯨꯏꯔꯛꯂꯦ꯫ ꯆꯍꯤ ꯑꯃ ꯆꯨꯞꯅ ꯄ꯭ꯔꯁꯤꯗꯦꯟꯠꯁ ꯔꯨꯜ ꯊꯝꯂꯕꯁꯨ ꯐꯒꯠꯄꯒꯤ ꯃꯃꯤ ꯎꯕ ꯐꯪꯗ꯭ꯔꯤ꯫ ꯃꯁꯤꯃꯛ ꯏꯟꯗꯤꯌꯥ ꯂꯩꯉꯥꯛꯀꯤ ꯏꯀꯥꯏꯅꯤꯡꯉꯥꯏꯅꯤ꯫ ꯃꯅꯤꯄꯨꯔꯗ ꯃꯤꯌꯥꯝ ꯃꯤꯄꯨꯟ ꯃꯁꯤꯡ ꯊꯤꯉꯝꯗꯅ ꯊꯣꯛꯈ꯭ꯔꯕꯁꯨ ꯂꯧꯈꯠꯐꯝ ꯊꯣꯛꯄ ꯊꯕꯛ ꯑꯃꯠꯇ ꯂꯧꯈꯠꯂꯛꯇꯕ, ꯃꯤꯌꯥꯝꯗ ꯑꯆꯨꯝꯕ ꯋꯥꯌꯦꯜ ꯐꯪꯍꯟꯕ ꯉꯝꯗꯕ ꯂꯩꯕꯥꯛꯁꯤ ꯂꯩꯉꯥꯛꯀꯤ ꯈꯝ ꯊꯦꯡꯕ ꯑꯁꯣꯟꯕ ꯎꯠꯊꯣꯛꯄꯅꯤ꯫ ꯃꯌꯥꯡꯂꯝꯕꯝ ꯔꯤꯁꯤꯀꯥꯟꯇꯒꯤ ꯃꯤꯍꯥꯠ ꯑꯁꯤ ꯂꯩꯉꯥꯛꯀꯤ ꯊꯧꯑꯣꯏꯗꯕ ꯑꯃꯁꯨꯡ ꯃꯤꯌꯥꯝꯕꯨ ꯎꯁꯤꯠ ꯊꯧꯑꯣꯏꯗꯕ ꯃꯇꯧ ꯑꯗꯨ ꯎꯠꯊꯣꯔꯛꯄꯅꯤ ꯍꯥꯏꯈꯤ꯫ ꯔꯤꯁꯤꯀꯥꯟꯇ ꯃꯤꯍꯥꯠꯇ ꯆꯦꯟꯅꯕꯁꯤꯡ KNOꯅ ꯐꯥꯗꯨꯅ ꯃꯤꯌꯥꯝꯗ ꯁꯤꯟꯅꯒꯗꯕꯅꯤ꯫ ꯃꯁꯥꯒꯤ ꯊꯋꯥꯏ ꯍꯤꯡꯖꯅꯕ ꯃꯈꯨꯠ ꯂꯣꯟꯅꯗꯨꯅ ꯀꯌꯥꯔꯛ ꯍꯟꯅ ꯍꯥꯏꯖꯔꯕꯁꯨ ꯇꯥꯕꯤꯗꯅ ꯃꯌꯥꯡꯂꯝꯕꯝ ꯔꯤꯁꯤꯀꯥꯟꯇꯕꯨ ꯍꯥꯠꯈꯤꯕꯒꯤ ꯊꯧꯑꯣꯡ ꯌꯥꯅꯤꯡꯗꯦ꯫ ꯃꯤꯍꯥꯠ ꯑꯁꯤꯗ ꯆꯦꯟꯅꯕꯁꯤꯡ KNOꯅ ꯐꯥꯗꯨꯅ ꯃꯤꯌꯥꯝꯗ ꯁꯤꯟꯅꯒꯗꯕꯅꯤ ꯍꯥꯏꯅ ꯃꯅꯤꯄꯨꯔ ꯏꯃꯥꯒꯤ ꯃꯤꯗꯤꯌꯥ ꯀꯣ-ꯀꯟꯚꯤꯅꯔ S ꯁꯥꯟꯇꯤꯀꯨꯃꯥꯔꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯗꯨꯅ ꯍꯥꯏꯈꯤꯕꯗ, ꯃꯤꯍꯥꯠ ꯑꯁꯤꯗ KNO ꯆꯦꯟꯅꯗꯦ ꯍꯥꯏꯅ ꯐꯣꯡꯗꯣꯔꯛꯂꯕꯁꯨ, ꯃꯅꯤꯄꯨꯔꯗ ꯆꯨꯔꯆꯥꯟꯄꯨꯔꯗ ꯂꯩꯕꯅꯤꯅ ꯃꯤꯍꯥꯠꯁꯤꯗ ꯆꯦꯟꯅꯕꯁꯤꯡ ꯈꯪꯗꯦ ꯍꯥꯏꯕ ꯌꯥꯔꯣꯏ꯫ ꯏꯟꯗꯤꯌꯥ ꯂꯩꯉꯥꯛꯅ KNO ꯑꯃꯗꯤ UPFꯀ ꯍꯟꯗꯛ ꯃꯅꯤꯄꯨꯔꯗ ꯏꯪ ꯆꯤꯛꯄ ꯄꯨꯔꯛꯅꯕ ꯋꯥꯔꯤ ꯁꯥꯔꯗꯨꯅ ꯃꯅꯤꯄꯨꯔ ꯀꯥꯏꯍꯜꯂꯣꯏ ꯍꯥꯏꯅ ꯈꯨꯌꯦꯛ ꯄꯤꯅꯈ꯭ꯔꯕ ꯃꯇꯨꯡ, ꯀꯨꯀꯤ ꯈꯨꯠꯂꯥꯏ ꯄꯥꯏꯕꯁꯤꯡꯅ ꯔꯤꯁꯤꯀꯥꯟꯇꯕꯨ ꯅꯣꯡꯃꯩꯅ ꯀꯥꯞꯇꯨꯅ ꯍꯥꯠꯈꯤꯕ ꯑꯁꯤ ꯃꯅꯤꯄꯨꯔ ꯏꯃꯥꯅ ꯀꯟꯗꯦꯝ ꯇꯧꯏ꯫ ꯑꯊꯨꯕ ꯃꯇꯝꯗ ꯀꯨꯀꯤ ꯈꯨꯠꯂꯥꯏ ꯄꯥꯏꯕ ꯇꯦꯔꯣꯔꯤꯁꯠꯁꯤꯡꯕꯨ ꯐꯥꯗꯨꯅ ꯂꯣꯒꯤ ꯆꯩꯔꯥꯛ ꯄꯤꯌꯨ꯫ ꯀꯔꯤꯒꯨꯝꯕ ꯒꯕꯔꯅꯔꯅ ꯃꯤꯌꯥꯝꯗ ꯃꯤꯍꯥꯠ ꯑꯁꯤꯗ ꯆꯦꯟꯅꯕꯁꯤꯡ ꯄꯤꯕ ꯉꯝꯗ꯭ꯔꯕꯗꯤ, PR ꯂꯩꯉꯥꯛꯇꯒꯤ ꯔꯤꯖꯥꯏꯟ ꯇꯧꯒꯗꯕꯅꯤ꯫ ꯔꯤꯁꯤꯀꯥꯟꯇ ꯃꯤꯁꯤ ꯑꯁꯤꯒ ꯃꯔꯤ ꯂꯩꯅꯅ ꯁꯦꯝꯈꯤꯕ JACꯅ ꯆꯪꯁꯤꯜꯂꯛꯄ ꯈꯣꯡꯖꯪꯁꯤꯡꯗ ꯃꯅꯤꯄꯨꯔ ꯏꯃꯥꯅ ꯁꯧꯒꯠꯀꯅꯤ꯫ ꯂꯩꯉꯥꯛꯅ ꯃꯤꯍꯥꯠꯄ ꯄꯨꯊꯣꯛꯄ ꯉꯝꯗ꯭ꯔꯕꯗꯤ ꯃꯩꯇꯩ ꯃꯤꯌꯥꯝꯅ ꯃꯅꯤꯄꯨꯔ ꯉꯥꯛꯆꯔꯒꯦ, ꯃꯅꯤꯄꯨꯔꯗ ꯂꯩꯔꯤꯕ ꯁꯦꯀ꯭ꯌꯨꯔꯤꯇꯤ ꯄꯨꯝꯅꯃꯛ ꯌꯨꯝꯗ ꯍꯟꯕꯤꯈ꯭ꯔꯣ ꯍꯥꯏꯔꯤ꯫ ꯃ꯭ꯌꯥꯟꯃꯥꯔ ꯂꯥꯟꯃꯤꯅ ꯅꯣꯡꯊꯛꯇꯒꯤ ꯂꯥꯟꯗꯥ ꯆꯠꯊꯗꯨꯅ ꯃꯤꯆꯝ 27 ꯍꯥꯠꯈ꯭ꯔꯦ, ꯀꯌꯥꯅ ꯑꯁꯣꯛ ꯑꯄꯟ ꯅꯪꯈ꯭ꯔꯦ꯫ ꯃ꯭ꯌꯥꯟꯃꯥꯔ ꯂꯥꯟꯃꯤꯅ ꯂꯨꯍꯣꯡꯐꯝ ꯑꯃꯁꯨꯡ ꯑꯔꯣꯏꯕ ꯃꯊꯧ ꯃꯉꯝ ꯄꯥꯡꯊꯣꯛꯐꯝꯗ ꯅꯣꯡꯊꯛꯇꯒꯤ ꯂꯥꯟꯗꯥ ꯆꯠꯊꯗꯨꯅ ꯃꯤꯆꯝ 27 ꯍꯥꯠꯈ꯭ꯔꯦ ꯍꯥꯏꯅ ꯀꯆꯤꯟ ꯏꯟꯗꯤꯄꯦꯟꯗꯦꯟꯁ ꯑꯥꯔꯃꯤ, KIAꯅ ꯐꯣꯡꯗꯣꯔꯛꯈ꯭ꯔꯦ꯫ United States of America World Health Organizationꯗꯒꯤ official ꯑꯣꯏꯅ ꯇꯣꯛꯈ꯭ꯔꯦ꯫ ꯋꯥꯔꯜꯗ ꯍꯦꯜꯊ ꯑꯣꯔꯒꯅꯥꯏꯖꯦꯁꯟ, WHOꯗ ꯈ꯭ꯋꯥꯏꯗꯒꯤ ꯆꯥꯎꯅ ꯁꯦꯟꯊꯪ ꯄꯤꯔꯤꯕ United States of America, US, official ꯑꯣꯏꯅ ꯑꯣꯔꯒꯅꯥꯏꯖꯦꯁꯟ ꯑꯁꯤꯗꯒꯤ ꯇꯣꯛꯈ꯭ꯔꯦ ꯍꯥꯏꯔꯤ꯫ BJPꯒꯤ ꯂꯨꯆꯤꯡꯕꯁꯤꯡꯅ ꯂꯩꯉꯥꯛꯀꯤ ꯑꯣꯐꯤꯁꯇ ꯆꯪꯗꯨꯅ ꯚꯣꯠ ꯍꯨꯔꯥꯟꯕꯒꯤ ꯊꯕꯛ ꯆꯠꯊꯔꯦ꯫ ꯑꯈꯤꯜ ꯒꯣꯒꯣꯏ꯫ ꯑꯁꯥꯝꯒꯤ ꯕꯣꯀꯣꯀꯣ ꯗꯤꯁꯇ꯭ꯔꯤꯛ ꯀꯃꯤꯁꯅꯔꯒꯤ ꯑꯣꯐꯤꯁꯇ BJPꯒꯤ ꯂꯨꯆꯤꯡꯕꯁꯤꯡꯅ ꯆꯪꯁꯤꯟꯗꯨꯅ ꯂꯣꯅ ꯌꯥꯗꯕ ꯃꯑꯣꯡꯗ ꯚꯣꯇꯔ ꯂꯤꯁ ꯈꯨꯠꯁꯤꯟꯅꯗꯨꯅ ꯐꯣꯡꯅ ꯚꯣꯠ ꯍꯨꯔꯥꯟꯕꯒꯤ ꯊꯕꯛ ꯆꯠꯊꯔꯦ ꯍꯥꯏꯅ ꯔꯥꯏꯖꯣꯔ ꯗꯜꯒꯤ ꯆꯤꯐ ꯑꯃꯁꯨꯡ ꯁꯤꯕꯁꯥꯒꯔꯒꯤ MLA ꯑꯈꯤꯜ ꯒꯣꯒꯣꯏꯅ ꯉꯁꯤ ꯐꯣꯡꯗꯣꯛꯈ꯭ꯔꯦ꯫ ꯑꯈꯤꯜ ꯒꯣꯒꯣꯏꯅ ꯁꯣꯁꯤꯌꯦꯜ ꯃꯤꯗꯤꯌꯥꯗ ꯊꯥꯒꯠꯂꯛꯈꯤꯕ ꯚꯤꯗꯤꯑꯣ ꯑꯃꯗ BJPꯒꯤ ꯐꯪꯁꯅꯔꯤꯁꯤꯡꯅꯤ ꯍꯥꯏꯕ ꯃꯤꯑꯣꯏꯁꯤꯡꯅ ꯅꯨꯃꯤꯗꯥꯡ ꯑꯊꯦꯡꯕꯗ ꯂꯩꯉꯥꯛꯀꯤ ꯑꯣꯐꯤꯁ ꯑꯁꯤꯗ ꯆꯪꯁꯤꯟꯗꯨꯅ ꯊꯕꯛ ꯊꯧꯔꯝ ꯈꯔ ꯇꯧꯕꯒꯤ ꯃꯃꯤ ꯎꯈꯤ꯫ ꯊꯧꯑꯣꯡ ꯑꯗꯨ ꯑꯈꯤꯜ ꯒꯣꯒꯣꯏꯅ ꯚꯣꯠ ꯍꯨꯔꯥꯟꯕꯒꯤ ꯊꯧꯑꯣꯡꯅꯤ ꯍꯥꯏꯔꯗꯨꯅ ꯁꯣꯁꯤꯌꯦꯜ ꯃꯤꯗꯤꯌꯥꯗ ꯊꯥꯒꯠꯄ ꯄꯣꯁꯠ ꯑꯃꯗ ꯚꯣꯠ ꯍꯨꯔꯥꯟꯕꯒꯤ ꯊꯕꯛ ꯑꯁꯤ ꯉꯔꯥꯡ ꯅꯨꯃꯤꯗꯥꯡ ꯄꯨꯡ 8:30ꯔꯣꯝ ꯇꯥꯔꯛꯄꯗ ꯊꯣꯛꯈꯤꯕꯅꯤ ꯍꯥꯏꯈꯤ꯫ ꯃꯍꯥꯛꯅ ꯃꯈꯥ ꯇꯥꯗꯨꯅ ꯃꯤꯈꯜꯒ ꯃꯔꯤ ꯂꯩꯅꯕ ꯊꯕꯛ ꯊꯧꯔꯝꯁꯤꯡꯕꯨ ꯂꯩꯉꯥꯛꯀꯤ ꯑꯣꯐꯤꯁꯇ ꯂꯣꯅ ꯌꯥꯗꯕ ꯃꯑꯣꯡꯗ ꯑꯃꯁꯨꯡ ꯑꯌꯥꯕ ꯑꯃꯠꯇ ꯌꯥꯎꯗꯅ BJPꯒꯤ ꯂꯨꯆꯤꯡꯕꯁꯤꯡꯅ ꯆꯪꯁꯤꯟꯗꯨꯅ ꯆꯠꯊꯈꯤꯕ ꯈꯨꯖꯨ ꯃꯨꯖꯨꯒꯤ ꯊꯕꯛ ꯑꯁꯤ ꯑꯁꯥꯝꯒꯤ ꯁꯦꯡꯂꯕ ꯚꯣꯇꯔꯁꯤꯡꯕꯨ ꯏꯂꯦꯛꯇꯣꯔꯦꯜ ꯔꯣꯜꯗꯒꯤ ꯃꯃꯤꯡ ꯀꯛꯊꯠꯅꯕ ꯍꯣꯠꯅꯕꯗ ꯅꯠꯇꯅ ꯂꯣꯅ ꯌꯥꯗꯕ ꯃꯑꯣꯡꯗ ꯃꯤꯑꯣꯏ ꯀꯌꯥꯒꯤ ꯃꯤꯡ ꯍꯥꯞꯆꯤꯟꯅꯕ ꯍꯣꯠꯅꯔꯦ ꯍꯥꯏꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫